ꯋꯥꯔꯤ ꯃꯈꯥ ꯑꯁꯤ ꯃꯃꯥꯡꯗ ꯑꯩꯈꯣꯏꯅ ꯄꯨꯊꯣꯛꯈꯤꯕ ꯁꯅꯥꯒꯤ ꯆꯐꯨ ꯑꯃꯗꯤ ꯊꯕꯛ ꯁꯨꯅꯤꯡꯗꯕ ꯃꯄꯨꯔꯣꯏꯕ ꯍꯥꯏꯔꯤꯕ ꯋꯥꯔꯤ ꯑꯗꯨꯒꯤ ꯃꯈꯥꯒꯤ ꯀꯥꯔꯇꯨꯟ ꯁ꯭ꯇꯣꯔꯤꯅꯤ꯫ ꯌꯦꯡꯃꯤꯟꯅꯔꯁꯤ ꯃꯌꯥꯝ꯫ ꯂꯩꯕꯥꯛꯂꯩ ꯑꯗꯣ ꯁꯅꯥꯒꯤ ꯆꯐꯨ ꯑꯗꯨ ꯐꯪꯂꯕꯒꯤ ꯇꯨꯡꯗ ꯃꯃꯥ ꯃꯆꯥ ꯑꯅꯤ ꯑꯗꯨ ꯅꯨꯡꯉꯥꯏ ꯌꯥꯏꯐꯅ ꯌꯨꯝꯕꯥꯜ ꯀꯩꯕꯥꯜ ꯑꯗꯣ ꯄꯥꯜꯂꯝꯃꯤ꯫ ꯑꯍꯜ ꯑꯣꯏꯔꯕꯤ ꯍꯅꯨꯕꯤ ꯑꯗꯨꯅ ꯆꯥꯛ ꯆꯥꯗꯨꯅ ꯂꯩꯔꯤꯉꯩꯗ ꯍꯥꯏꯔꯤꯕ ꯂꯩꯕꯥꯛꯂꯩ ꯑꯗꯣ ꯑꯍꯜ ꯑꯣꯏꯔꯕꯤ ꯍꯅꯨꯕꯤ ꯍꯥꯏꯕꯗꯤ ꯂꯩꯕꯥꯛꯂꯩꯒꯤ ꯃꯅꯦꯝꯕꯣꯛ ꯑꯗꯨꯒꯤ ꯃꯅꯥꯛꯇ ꯂꯥꯛꯂꯝꯃꯤ꯫ "ꯏꯃꯥ, ꯀꯔꯤ ꯑꯋꯥꯠ ꯑꯄꯥ ꯍꯥꯞꯆꯔꯛꯈꯣꯒꯦ? ꯑꯩꯁꯨꯅꯦ ꯆꯥꯛꯁꯦ ꯂꯥꯝꯃꯦ, ꯆꯥꯔꯒꯦ ꯇꯧꯔꯤ꯫ ꯑꯗꯣ ꯏꯃꯥꯒꯤꯅꯦ ꯑꯋꯥꯠꯄꯗꯣ ꯍꯥꯏꯕꯤꯔꯝꯂꯣ, ꯑꯩꯅ ꯆꯥꯛꯇꯣ ꯍꯥꯞꯄꯝꯃꯒꯦ ꯏꯃꯥ꯫ ꯍꯥꯎꯕ꯭ꯔꯅꯦ? ꯌꯥꯔꯦ, ꯌꯥꯔꯦ, ꯅꯪꯁꯨꯅꯦ ꯆꯥꯊꯣꯛꯂꯣ꯫ ꯑꯣꯟꯊꯣꯛꯅꯁꯨ ꯍꯥꯎꯈ꯭ꯔꯦ ꯅꯪꯒꯤ ꯆꯥꯛ ꯏꯟꯁꯥꯡꯁꯦ꯫ ꯏꯃꯧ ꯅꯨꯄꯤ ꯐꯪꯖꯕꯗꯤ ꯏꯃꯥꯅꯅꯦ ꯈꯨꯠꯅ ꯁꯔꯒ ꯂꯥꯝ ꯐꯪꯕꯒ ꯆꯞ ꯃꯥꯟꯅꯩꯅꯦ꯫ ꯅꯍꯥꯟꯃꯨꯛꯀꯤ ꯃꯄꯣꯛꯇ ꯀꯔꯝꯕ ꯑꯐꯕ ꯀꯔꯃ ꯇꯧꯔꯛꯇꯅ ꯑꯩꯅ ꯅꯪꯁꯦ ꯏꯃꯧ ꯅꯨꯄꯤ ꯑꯣꯏꯅ ꯐꯪꯂꯨꯔꯤꯕꯅꯣ ꯈꯪꯗꯦ꯫ ꯑꯁꯨꯛ ꯀꯨꯏꯅ ꯋꯥꯔꯛꯂꯕꯒꯤ ꯇꯨꯡꯗ ꯑꯍꯜ ꯊꯪꯁꯤꯒꯅꯦ ꯅꯨꯡꯉꯥꯏꯕꯗꯣ ꯐꯪꯉꯨ ꯍꯥꯏꯅ ꯇꯝꯃꯤꯕ꯭ꯔꯥ ꯈꯪꯗꯦꯅꯦꯍꯦ꯫ ꯅꯨꯡꯉꯥꯏꯕꯒꯤꯅꯦ ꯉꯝꯈꯩ ꯂꯩꯇ꯭ꯔꯦꯅꯦ ꯑꯩꯗꯤ꯫ ꯏꯆꯥ ꯅꯤꯄꯥꯗꯣ ꯑꯗꯨꯝꯇꯒ ꯌꯥꯎꯔꯝꯂꯕꯗꯤ ꯅꯨꯡꯉꯥꯏꯒꯗꯕꯅꯤꯀꯣ꯫ ꯑꯣꯟꯊꯣꯛꯄꯅꯤꯗ ꯏꯆꯥ ꯅꯤꯄꯥꯗꯣ꯫" "ꯑꯋꯣꯏꯕꯅꯤ ꯏꯃꯥ, ꯑꯩꯈꯣꯏꯅꯁꯨ ꯁꯥꯎꯔꯤꯃꯤ ꯍꯥꯏꯗꯅ ꯇꯥꯃꯣꯗꯣ ꯍꯟꯅ ꯇꯨꯅ ꯌꯦꯡꯕꯤꯗ꯭ꯔꯦ ꯇꯧꯔꯤꯕ꯫ ꯑꯩꯅꯦ ꯋꯥꯐꯝꯁꯦ ꯍꯧꯗꯣꯛꯅꯤꯡꯕꯅꯤ, ꯑꯗꯨ ꯏꯃꯥꯅꯅꯦ ꯁꯥꯎꯔꯛꯀꯗ꯭ꯔꯥ ꯍꯥꯏꯅ ꯈꯟꯗꯅ ꯋꯥꯐꯝꯁꯦ ꯍꯧꯗꯣꯛꯄ ꯉꯝꯗꯗꯨꯅ ꯂꯩꯔꯤꯕꯅꯤ꯫ ꯇꯥꯃꯣꯗꯣ ꯑꯝꯇꯪ ꯊꯤꯖꯤꯟꯕꯤꯔꯨꯁꯤ, ꯅꯨꯡꯉꯥꯏꯇꯦ꯫ ꯃꯇꯧ ꯀꯔꯝꯅꯕꯨ ꯂꯩꯔꯤꯕꯅꯣ ꯈꯪꯗꯦ꯫ ꯃꯥꯅꯅꯦ ꯅꯨꯄꯤꯗꯣ ꯌꯨꯝꯗ ꯄꯨꯔꯛꯂꯒ ꯂꯩꯔꯒꯦ ꯍꯥꯏꯔꯁꯨ ꯂꯩꯔꯁꯅꯨ꯫ ꯇꯥꯃꯣꯅ ꯌꯨꯝꯗ ꯑꯁꯨꯝꯅ ꯂꯩꯇꯕꯁꯦ ꯌꯨꯝꯁꯦ ꯏꯍꯥꯡ ꯍꯥꯡꯉꯗꯅ ꯅꯨꯡꯉꯥꯏꯐꯝ ꯑꯃ ꯈꯪꯗꯦ ꯏꯃꯥ꯫ ꯑꯩꯅꯦ ꯃꯥꯒꯤ ꯈꯟꯕꯗꯅꯦ ꯑꯍꯤꯡꯒ ꯑꯃꯠꯇ ꯇꯨꯝꯕ ꯌꯥꯗꯦ꯫ ꯏꯃꯥꯗ ꯍꯥꯏꯔꯨꯔꯒ ꯏꯃꯥꯅ ꯁꯥꯎꯔꯛꯀꯗ꯭ꯔꯥ ꯍꯥꯏꯅ ꯈꯟꯗꯨꯅ ꯍꯥꯏꯗꯕꯅꯤ ꯏꯃꯥ꯫" "ꯑꯆꯨꯝꯕꯅꯤ, ꯑꯩꯅ ꯁꯥꯎꯔꯤꯃꯤ ꯍꯥꯏꯗꯅ ꯅꯈꯣꯏ ꯑꯅꯤꯕꯨ ꯇꯣꯉꯥꯟ ꯇꯣꯉꯥꯟꯅ ꯊꯝꯕꯁꯦ ꯑꯁꯤ ꯍꯧꯅꯗꯦ꯫ ꯐꯔꯦ, ꯏꯔꯥꯏꯕꯛꯇ ꯇꯝꯕꯅꯤ ꯈꯜꯂꯒꯅꯤ ꯏꯆꯥ ꯅꯤꯄꯥꯗꯣ ꯌꯨꯝꯗ ꯄꯨꯔꯛꯄꯅ ꯐꯔꯕ꯭ꯔꯥ ꯍꯥꯏꯅ ꯑꯩꯁꯨ ꯈꯜꯂꯤꯕꯅꯤ꯫ ꯅꯨꯄꯤ ꯑꯗꯨꯒꯤ ꯁꯛꯇꯥ ꯑꯗꯨꯒ ꯁꯦꯠꯂꯤꯕ ꯐꯤꯖꯣꯜꯗꯨꯒ ꯀꯔꯝꯕ ꯃꯑꯣꯡꯒꯤ ꯅꯨꯄꯤꯕꯨ ꯑꯣꯏꯔꯝꯒꯗꯧꯔꯤꯕ ꯈꯪꯗꯦꯅꯦ꯫ ꯆꯥꯛ ꯏꯟꯁꯥꯡꯒꯗꯣ ꯏꯟꯊꯤꯟꯖꯅ ꯊꯣꯡꯅ ꯄꯤꯖꯕꯤꯔꯝꯒꯗ꯭ꯔꯥ ꯄꯤꯖꯕꯤꯔꯝꯃꯣꯏꯗ꯭ꯔꯥ? ꯏꯆꯥ ꯅꯤꯄꯥꯗꯨꯅ ꯆꯤꯜꯍꯥꯎ ꯊꯤꯕꯅꯤ꯫ ꯑꯍꯥꯎꯕ ꯅꯠꯇꯗꯤ ꯆꯥꯗꯕ ꯏꯆꯥ ꯅꯤꯄꯥꯅꯤ, ꯀꯔꯝꯅꯕꯨ ꯂꯩꯔꯝꯒꯗꯧꯔꯤꯕ? ꯏꯃꯥꯗꯤꯅꯦ ꯈꯟꯗꯕ ꯉꯝꯗꯦꯅꯦ, ꯑꯩꯁꯨ ꯈꯜꯂꯤꯕꯅꯤꯅꯦ, ꯑꯗꯨꯕꯨꯅꯦ ꯍꯦꯛꯇ ꯁꯥꯎꯅꯤꯡꯕ ꯃꯥꯅ ꯇꯧꯈꯤꯕꯁꯤꯡꯗꯣ ꯈꯜꯂꯒ꯫ ꯃꯗꯨ ꯄꯨꯝꯅꯃꯛꯇꯣ ꯀꯥꯎꯊꯣꯛꯄꯤꯈ꯭ꯔꯣ ꯏꯃꯥ꯫ ꯑꯩꯈꯣꯏꯒꯤ ꯏꯔꯥꯏꯕꯛꯇ ꯇꯝꯕꯅꯤ ꯈꯜꯂꯒꯅꯦ ꯇꯥꯃꯣꯗꯣ ꯌꯨꯝꯗ ꯄꯨꯔꯛꯅꯕꯒꯤ ꯇꯧꯔꯁꯤ꯫ ꯑꯗꯨꯒꯅꯦ, ꯃꯥꯅ ꯅꯨꯄꯤ ꯑꯗꯣ ꯌꯨꯝ ꯑꯁꯤꯗ ꯄꯨꯔꯛꯇꯨꯅ ꯂꯩꯅꯤꯡꯗꯕꯁꯨ ꯅꯨꯄꯤ ꯑꯗꯨꯒ ꯄꯨꯟꯅ ꯌꯨꯝ ꯑꯁꯤꯗ ꯂꯩꯕꯗ ꯑꯩ ꯀꯔꯤꯁꯨ ꯑꯀꯥꯏꯕ ꯂꯩꯇꯦ꯫ ꯃꯥꯅ ꯇꯦꯛꯇ ꯀꯥꯏꯗꯅ ꯌꯨꯝ ꯑꯁꯤꯒ ꯂꯩꯕꯗꯣ ꯑꯗꯨꯅꯦ ꯑꯩꯅ ꯄꯥꯝꯂꯤꯕꯁꯦ, ꯏꯃꯥ꯫ ꯍꯧꯖꯤꯛꯃꯛꯅꯦ, ꯌꯥꯔꯕꯗꯤ ꯊꯕꯛ ꯏꯪꯈꯥꯡ ꯂꯣꯏꯁꯤꯜꯂꯝꯂꯒꯅꯦ, ꯈꯨꯡꯒꯪꯗ ꯆꯠꯇꯨꯅ ꯇꯥꯃꯣꯗꯣ ꯑꯃꯨꯛꯇꯪ ꯊꯤꯔꯨꯁꯤ꯫ ꯃꯇꯧ ꯀꯔꯝꯅ ꯂꯩꯔꯤꯕ, ꯀꯔꯝꯕ ꯌꯨꯝꯕꯥꯟ ꯀꯩꯕꯥꯟ ꯄꯥꯜꯂꯤꯕ ꯍꯥꯏꯕꯗꯣ ꯑꯃꯨꯛꯇꯪ ꯌꯦꯡꯊꯣꯛꯂꯨꯕꯅ ꯆꯨꯝꯗ꯭ꯔꯅꯤ, ꯏꯃꯥ?" "ꯍꯣꯏ, ꯍꯣꯏ, ꯐꯔꯦ, ꯐꯔꯦ꯫ ꯑꯗꯨ ꯑꯣꯏꯔꯕꯗꯤꯅꯦ, ꯊꯕꯛ ꯏꯪꯈꯥꯡ ꯃꯌꯥꯝꯗꯣ ꯂꯣꯏꯁꯤꯜꯂꯝꯂꯣ꯫ ꯆꯠꯂꯕꯗꯤꯅꯦ, ꯐꯪꯅꯕꯒꯤ ꯊꯤꯔꯁꯤ, ꯊꯦꯡꯂꯛꯄ ꯌꯥꯏ꯫ ꯅꯪꯅꯦ, ꯊꯣꯡ ꯊꯥꯡꯗꯣ ꯐꯖꯅ ꯂꯣꯟꯁꯤꯜꯂꯝꯂꯕ ꯅꯠꯇ꯭ꯔꯣ? ꯈꯤꯔꯀꯤ ꯀꯩꯅꯣꯗꯣ ꯂꯣꯏꯅ ꯂꯣꯟꯁꯤꯜꯂꯝꯃꯣ꯫ ꯌꯨꯛꯀꯥꯟꯁꯦ ꯌꯥꯝꯅ ꯐꯠꯇꯦꯅꯦ꯫ ꯍꯨꯔꯥꯟꯕꯅꯅꯦ ꯑꯩꯈꯣꯏ ꯂꯩꯇꯦ ꯈꯪꯂꯕꯗꯤꯅꯦ, ꯁꯣꯏꯗꯅ ꯌꯨꯝ ꯑꯁꯤꯗꯅꯦ ꯆꯪꯒꯗꯧꯔꯤꯕꯅꯤ꯫ ꯍꯧꯖꯤꯛꯀꯥꯟꯁꯦ ꯌꯨꯛꯀꯥꯟꯁꯦ ꯐꯠꯇꯕꯅꯤꯅꯅꯦ, ꯏꯅꯥꯛ ꯀꯩꯔꯥꯛ ꯈꯨꯟꯕ ꯐꯥꯎꯕꯅꯦ ꯂꯨꯔꯤꯕꯅꯤꯅꯦꯍꯦ꯫ ꯂꯥꯏꯔꯕꯅ ꯍꯦꯛ ꯐꯔꯕ꯭ꯔꯥ ꯍꯥꯏꯅ ꯈꯜꯂꯤꯕꯅꯤ꯫ ꯏꯃꯥꯅ ꯍꯥꯏꯔꯤꯕꯁꯦ ꯇꯥꯔꯤꯕ꯭ꯔꯥ ꯅꯪꯕꯣ?" "ꯊꯣꯡꯒꯗꯤ ꯂꯣꯏꯅ ꯂꯣꯟꯁꯤꯜꯂꯝꯂꯦ, ꯏꯃꯥ꯫ ꯏꯃꯨꯡꯒꯅꯦ ꯆꯦꯛꯁꯤꯟꯅ ꯂꯣꯟꯁꯤꯜꯂꯒ ꯑꯩ ꯊꯣꯔꯛꯂꯤꯕꯅꯤ꯫ ꯆꯥꯄꯤꯗꯣ ꯈ꯭ꯋꯥꯡꯁꯤꯒ ꯌꯦꯞꯁꯤꯜꯂꯕꯅꯤ꯫ ꯆꯠꯅꯕꯒꯤ ꯇꯧꯔꯁꯤ, ꯏꯃꯥ, ꯉꯜꯂꯤꯉꯩꯗ꯫ ꯑꯩꯈꯣꯏꯅ ꯆꯠꯇꯣꯔꯤꯕꯁꯤ ꯑꯔꯥꯏꯕ ꯊꯕꯛ ꯅꯠꯇꯦ꯫ ꯐꯪꯅꯕꯒꯤ ꯇꯥꯃꯣꯗꯣ ꯊꯤꯔꯨꯁꯤ, ꯏꯃꯥ꯫ ꯆꯠꯂꯁꯤ ꯇꯞꯅ ꯇꯞꯅ ꯇꯧꯅ꯫ ꯍꯦ ꯏꯃꯥ, ꯂꯥꯏꯔꯦꯝꯕꯤ ꯏꯃꯥ, ꯑꯩꯒꯤ ꯏꯪꯈꯣꯜ ꯑꯁꯤꯕꯨ ꯀꯣꯜꯂꯤꯕꯤ ꯏꯃꯥ, ꯇꯥꯃꯣꯗꯣ ꯑꯃꯨꯛꯇꯪ ꯊꯤꯔꯨꯈꯤꯒꯦ, ꯏꯃꯥ ꯏꯆꯥ ꯆꯠꯇꯨꯅ꯫ ꯇꯦꯛꯇ ꯀꯥꯏꯗꯅꯅꯦ ꯇꯥꯃꯣꯗꯣ ꯌꯨꯝ ꯑꯁꯤꯗ ꯄꯨꯔꯛꯄ ꯉꯝꯕ ꯑꯣꯏꯖꯒꯦꯀꯣ꯫ ꯑꯗꯨꯒ ꯑꯩꯈꯣꯏꯅ ꯌꯨꯝ ꯑꯁꯤꯗ ꯂꯩꯇ꯭ꯔꯤꯉꯩꯗ ꯏꯃꯥ ꯅꯪꯅ ꯌꯨꯝ ꯑꯁꯤꯕꯨ ꯆꯦꯛꯁꯤꯟꯅ ꯀꯣꯟꯕꯤꯔꯝꯃꯣ꯫ ꯆꯠꯀꯗꯧꯔꯤꯕ ꯊꯕꯛ ꯑꯁꯤꯗ ꯌꯥꯏꯐ ꯃꯪꯒꯣꯜ ꯄꯤꯅꯕꯤꯌꯨ ꯏꯃꯥ꯫ ꯑꯩꯒꯤꯗꯤ ꯏꯃꯥ ꯑꯃꯗꯤ ꯏꯁꯣꯔ ꯅꯠꯇꯅ ꯑꯇꯩ ꯀꯅꯥꯁꯨ ꯂꯩꯇꯦ ꯏꯃꯥ꯫ ꯑꯩꯒꯤ ꯃꯇꯦꯡ ꯄꯥꯡꯕꯤꯌꯨꯀꯣ꯫" ꯑꯁꯤ ꯍꯥꯏꯔꯝꯂꯒ ꯂꯩꯕꯥꯛꯂꯩ ꯑꯗꯨꯅ ꯃꯥꯒꯤ ꯃꯌꯨꯝ ꯑꯗꯣ ꯏꯪꯈꯣꯜ ꯑꯗꯨꯕꯨ ꯀꯣꯜꯂꯤꯕꯤ ꯂꯥꯏꯔꯦꯝꯕꯤ ꯑꯗꯨꯗ ꯅꯤꯡꯊꯤꯅ ꯆꯦꯛꯁꯤꯟꯅ ꯁꯤꯟꯅꯔꯝꯂꯒ ꯃꯃꯥ ꯃꯆꯥ ꯑꯗꯣ ꯍꯥꯏꯔꯤꯕ ꯂꯩꯕꯥꯛꯂꯩꯒꯤ ꯃꯄꯨꯔꯣꯏꯕ ꯑꯗꯨꯕꯨ ꯊꯤꯔꯨꯅꯕꯒꯤꯗꯃꯛꯇ ꯈꯨꯡꯒꯪꯗ ꯂꯥꯛꯂꯝꯃꯤ꯫ ꯑꯁꯨꯝꯅ ꯃꯃꯥ ꯃꯆꯥ ꯑꯅꯤ ꯑꯗꯣ ꯇꯞꯅ ꯇꯞꯅ ꯂꯥꯛꯇꯨꯅ ꯍꯥꯏꯔꯤꯕ ꯂꯩꯕꯥꯛꯂꯩ ꯑꯗꯨꯒꯤ ꯃꯄꯨꯔꯣꯏꯕ ꯑꯗꯣ ꯀꯗꯥꯏꯗ ꯂꯩꯒꯦ ꯍꯥꯏꯗꯨꯅ ꯊꯤꯕ ꯂꯥꯛꯂꯝꯃꯤ꯫ ꯑꯁꯨꯝ ꯑꯁꯨꯝ ꯂꯥꯛꯄ ꯃꯇꯝꯗ ꯈꯨꯡꯒꯪ ꯑꯗꯨꯗ ꯐꯪꯅꯕ ꯃꯤꯄꯨꯝ ꯈꯨꯗꯤꯡꯃꯛꯇ ꯂꯩꯕꯥꯛꯂꯩ ꯑꯃꯗꯤ ꯃꯥꯒꯤ ꯃꯃꯥ ꯑꯗꯨꯅ ꯍꯥꯏꯔꯤꯕ ꯃꯆꯥꯅꯤꯄꯥ ꯑꯗꯨꯒꯤ ꯃꯔꯝꯗ ꯍꯪꯂꯝꯃꯤ꯫ "ꯍꯩ ꯏꯕꯨꯡꯉꯣ, ꯅꯪꯕꯨꯅꯦ ꯑꯩꯒꯤ ꯏꯆꯥꯅꯤꯄꯥꯗꯨ ꯎꯅꯔꯝꯕ꯭ꯔꯅꯦꯍꯦ? ꯃꯀꯣꯏ ꯆꯣꯡꯕꯅꯤ, ꯃꯤꯗꯣ ꯃꯁꯥ ꯄꯥꯕꯅꯤ, ꯄꯪꯋꯥꯡ ꯋꯥꯡꯗꯕꯅꯤ꯫ ꯑꯗꯨꯒꯅꯦ, ꯅꯨꯄꯤ ꯑꯃꯒ ꯁ꯭ꯀꯔꯠꯀꯗꯣ ꯁ꯭ꯋꯥꯏꯗ ꯀꯧꯅ ꯁꯦꯠꯄꯤ꯫ ꯅꯣꯏꯕꯨ ꯈꯪꯕ꯭ꯔꯅꯦ? ꯈꯪꯂꯕꯗꯤ ꯏꯃꯥꯗ ꯈꯔ ꯇꯥꯛꯎꯅꯦ꯫" ꯑꯁꯨꯝꯅ ꯂꯩꯕꯥꯛꯂꯩꯒꯤ ꯃꯅꯦꯝꯕꯣꯛ ꯑꯗꯨꯅ ꯈꯨꯡꯒꯪ ꯑꯗꯨꯗ ꯂꯩꯕ ꯃꯤꯁꯤꯡ ꯑꯗꯨꯗ ꯃꯥꯒꯤ ꯃꯄꯨꯔꯣꯏꯕ ꯑꯗꯨꯒꯤ ꯃꯔꯝꯗ ꯈꯪꯕ꯭ꯔꯥ ꯍꯥꯏꯗꯨꯅ ꯍꯪꯂꯝꯃꯤ꯫ ꯑꯗꯨꯕꯨ ꯃꯄꯨꯔꯣꯏꯕ ꯑꯃꯗꯤ ꯍꯥꯏꯔꯤꯕ ꯅꯨꯄꯤ ꯑꯗꯨꯒꯤ ꯃꯔꯝꯗ ꯀꯅꯥꯅꯁꯨ ꯈꯪꯏ ꯍꯥꯏꯕ ꯋꯥꯐꯝ ꯑꯃꯠꯇ ꯊꯦꯡꯅꯔꯝꯗꯦ꯫ "ꯏꯕꯦꯝꯃ, ꯈꯪꯗꯦꯅꯦ꯫ ꯏꯕꯨꯡꯉꯣ ꯑꯗꯨꯕꯨ ꯀꯅꯥꯝꯇꯅ ꯈꯪꯏ ꯀꯧꯕ ꯍꯥꯏꯕ ꯂꯩꯇꯦꯅꯦ ꯇꯧꯔꯤꯁꯤꯕꯣ꯫ ꯀꯗꯥꯏ ꯇꯥꯅ ꯂꯩꯈ꯭ꯔꯕꯅꯣ ꯈꯪꯗꯦꯅꯦ꯫ ꯁ꯭ꯋꯥꯏꯃꯨꯛꯇꯪ ꯆꯠꯂꯒ ꯑꯃꯨꯛ ꯌꯦꯡꯉꯨꯁꯤꯔꯥ? ꯋꯥꯈꯜ ꯍꯟꯊꯕ ꯌꯥꯗꯦ꯫" ꯑꯁꯤ ꯍꯥꯏꯔꯗꯨꯅ ꯂꯩꯕꯥꯛꯂꯩꯒꯤ ꯃꯅꯦꯝꯕꯣꯛ ꯑꯃꯗꯤ ꯂꯩꯕꯥꯛꯂꯩ ꯃꯈꯣꯏ ꯑꯅꯤ ꯑꯗꯣ ꯍꯥꯏꯔꯤꯕ ꯃꯆꯥꯅꯤꯄꯥꯗꯣ ꯐꯪꯅꯕꯒꯤꯗꯃꯛꯇ ꯈꯨꯡꯒꯪꯒꯤ ꯃꯐꯝ ꯈꯨꯗꯤꯡꯃꯛꯇ ꯀꯣꯏꯆꯠ ꯆꯠꯇꯨꯅ ꯃꯆꯥꯅꯤꯄꯥ ꯑꯗꯨꯒꯤ ꯃꯔꯝꯗ ꯍꯪꯂꯝꯃꯤ꯫ ꯑꯁꯨꯝꯅ ꯂꯩꯕꯥꯛꯂꯩ ꯑꯃꯗꯤ ꯃꯅꯦꯝꯕꯣꯛ ꯃꯈꯣꯏ ꯑꯅꯤ ꯑꯗꯣ ꯑꯁꯨꯝ ꯑꯁꯨꯝ ꯂꯥꯛꯇꯨꯅ ꯈꯨꯡꯒꯪꯒꯤ ꯃꯐꯝ ꯀꯌꯥ ꯑꯃꯗ ꯃꯆꯥꯅꯤꯄꯥꯗꯣ ꯐꯪꯅꯕꯒꯤꯗꯃꯛꯇ ꯊꯤꯔꯝꯃꯤ꯫ ꯂꯝꯕꯤ ꯑꯗꯨꯗ ꯐꯪꯅꯕ ꯃꯤꯄꯨꯝ ꯈꯨꯗꯤꯡꯃꯛꯇ ꯃꯆꯥꯅꯤꯄꯥ ꯑꯃꯗꯤ ꯍꯥꯏꯔꯤꯕ ꯅꯨꯄꯤ ꯑꯗꯨꯒꯤ ꯃꯔꯝꯗ ꯈꯪꯕ꯭ꯔꯥ ꯍꯥꯏꯅ ꯍꯪꯂꯝꯃꯤ꯫ ꯑꯗꯨꯕꯨ ꯀꯅꯥꯒꯨꯝꯕ ꯑꯃꯠꯇꯅ ꯍꯥꯏꯔꯤꯕ ꯃꯆꯥꯅꯤꯄꯥ ꯑꯃꯗꯤ ꯍꯥꯏꯔꯤꯕ ꯅꯨꯄꯤ ꯑꯗꯨꯒꯤ ꯃꯔꯝꯗ ꯀꯔꯤꯁꯨ ꯈꯪꯗꯦ ꯍꯥꯏꯗꯨꯅ ꯍꯥꯏꯔꯝꯃꯤ꯫ ꯋꯥꯐꯝ ꯑꯗꯣ ꯇꯥꯕꯗ ꯂꯩꯕꯥꯛꯂꯩ ꯑꯗꯣ ꯅꯨꯡꯉꯥꯏꯐꯝ ꯈꯪꯂꯝꯗꯦ꯫ ꯃꯄꯨꯔꯣꯏꯕ ꯑꯗꯣ ꯀꯔꯝꯕ ꯐꯤꯕꯝꯗ ꯂꯩꯔꯝꯒꯅꯤ ꯍꯥꯏꯅ ꯈꯟꯕꯗ ꯌꯥꯝꯅ ꯋꯥꯔꯝꯃꯤ꯫ ꯃꯃꯥ ꯑꯗꯨꯁꯨ ꯋꯥꯈꯜ ꯑꯗꯣ ꯅꯨꯡꯉꯥꯏꯇ꯭ꯔꯗꯨꯅ ꯃꯆꯥꯅꯤꯄꯥ ꯑꯗꯣ ꯀꯔꯝꯕ ꯐꯤꯕꯝꯗ ꯂꯩꯔꯝꯒꯗꯒꯦ ꯍꯥꯏꯕ ꯈꯜꯂꯨꯕꯗ ꯍꯥꯏꯐꯝ ꯈꯪꯗꯅ ꯅꯨꯡꯉꯥꯏꯈꯤꯗꯦ꯫ "ꯏꯃꯥ, ꯑꯩꯅ ꯈꯟꯕꯗꯅꯦ, ꯇꯥꯃꯣꯁꯦ ꯁ꯭ꯋꯥꯏꯗ ꯂꯩꯔꯝꯒꯗꯕ ꯃꯥꯟꯗꯦ꯫ ꯑꯂꯥꯞꯄ ꯃꯐꯝ ꯑꯃꯗ ꯆꯠꯈ꯭ꯔꯕ꯭ꯔꯥ ꯈꯪꯗꯦ ꯏꯃꯥ꯫ ꯁ꯭ꯋꯥꯏꯕꯨꯗꯪ ꯆꯠꯂꯒ ꯑꯃꯨꯛ ꯌꯦꯡꯉꯨꯔꯁꯤꯔꯦ ꯏꯃꯥ?" ꯑꯁꯨꯝꯅ ꯂꯩꯕꯥꯛꯂꯩ ꯑꯗꯨꯅ ꯃꯄꯨꯔꯣꯏꯕ ꯑꯗꯨꯒꯤ ꯃꯔꯝꯗ ꯀꯅꯥꯅꯁꯨ ꯈꯪꯏ ꯍꯥꯏꯗꯕꯗꯨꯒ ꯃꯄꯨꯔꯣꯏꯕ ꯑꯗꯣ ꯂꯥꯞꯅ ꯈꯨꯡꯒꯪꯗꯒꯤ ꯂꯩꯈ꯭ꯔꯕ꯭ꯔꯥ ꯍꯥꯏꯗꯨꯅ ꯆꯠꯇꯨꯅ ꯑꯃꯨꯛꯇꯪ ꯌꯦꯡꯅꯕꯒꯤꯗꯃꯛꯇ ꯃꯃꯥ ꯑꯗꯨꯗ ꯍꯥꯏꯔꯝꯃꯤ꯫ "ꯏꯕꯦꯝꯃ, ꯅꯨꯡꯁꯥ ꯊꯤꯔꯨꯅꯨ, ꯏꯃꯥ ꯂꯩ, ꯐꯪꯅꯕꯒꯤ ꯊꯤꯒꯗꯧꯔꯤꯕꯅꯤ꯫ ꯏꯁꯣꯔ ꯑꯩꯈꯣꯏꯒꯤ ꯏꯅꯥꯛꯇ ꯂꯩ, ꯀꯔꯤꯒꯤ ꯋꯥꯔꯤꯕꯅꯣ?" ꯑꯁꯨꯝꯅ ꯍꯥꯏꯔꯤꯕ ꯃꯃꯥ ꯃꯆꯥ ꯑꯅꯤ ꯑꯗꯣ ꯃꯄꯨꯔꯣꯏꯕ ꯑꯗꯣ ꯐꯪꯅꯕꯒꯤꯗꯃꯛꯇ ꯀꯣꯏꯊꯤ ꯊꯤꯗꯨꯅ ꯀꯗꯥꯏꯗ ꯂꯩꯒꯦ ꯍꯥꯏꯗꯨꯅ ꯈꯨꯡꯒꯪ ꯑꯗꯨꯒꯤ ꯂꯩꯕ ꯃꯐꯝ ꯈꯨꯗꯤꯡꯃꯛꯇ ꯀꯣꯏꯆꯠ ꯆꯠꯇꯨꯅ ꯊꯤꯔꯝꯃꯤ꯫ ꯃꯃꯥ ꯑꯗꯨꯅ ꯂꯩꯕꯥꯛꯂꯩ ꯑꯗꯨꯒꯤ ꯋꯥꯈꯜ ꯑꯗꯣ ꯍꯟꯊꯈꯤꯅꯤ ꯈꯟꯗꯨꯅ ꯀꯔꯤꯁꯨ ꯈꯜꯂꯨꯅꯨ, ꯃꯥꯅ ꯊꯣꯛꯄ ꯊꯣꯛꯄ ꯇꯧꯅꯤ ꯍꯥꯏꯗꯨꯅ ꯃꯃꯧ ꯅꯨꯄꯤ ꯑꯗꯣ ꯊꯧꯅꯥ ꯍꯥꯞꯄꯝꯃꯤ꯫ ꯂꯩꯕꯥꯛꯂꯩ ꯑꯗꯨꯁꯨ ꯃꯃꯥ ꯑꯗꯣ ꯋꯥꯈꯜ ꯅꯨꯡꯉꯥꯏꯈꯤꯔꯣꯏ ꯈꯟꯗꯨꯅ ꯋꯥꯔꯕꯁꯨ ꯋꯥꯗꯕ ꯁꯥꯗꯨꯅ ꯃꯄꯨꯔꯣꯏꯕ ꯑꯗꯣ ꯐꯪꯅꯕꯒꯤꯗꯃꯛꯇ ꯊꯤꯔꯝꯃꯤ꯫ ꯃꯃꯥ ꯃꯆꯥ ꯑꯅꯤ ꯑꯗꯨ ꯑꯁꯨꯝ ꯑꯁꯨꯝ ꯂꯥꯛꯄꯅ ꯅꯨꯡꯊꯤꯜꯒꯤ ꯃꯇꯝ ꯑꯣꯏꯔꯦ, ꯅꯨꯃꯤꯠ ꯑꯗꯣ ꯇꯥꯗꯒꯦ ꯇꯧꯔꯦ꯫ ꯑꯗꯨꯕꯨ ꯃꯈꯣꯏ ꯑꯅꯤꯅ ꯂꯩꯕꯥꯛꯂꯩꯒꯤ ꯃꯄꯨꯔꯣꯏꯕ ꯑꯗꯣ ꯐꯪꯅꯕꯒꯤꯗꯃꯛꯇ ꯀꯟꯅ ꯊꯤꯔꯝꯃꯤ꯫ ꯑꯁꯨꯝ ꯂꯥꯛꯄꯗ ꯂꯝꯕꯤꯗ ꯏꯈꯪ ꯈꯪꯍꯧꯗꯅ ꯀꯅꯥꯒꯨꯝꯕꯤ ꯃꯁꯛ ꯈꯪꯗꯕꯤ ꯅꯨꯄꯤ ꯑꯃ ꯂꯦꯞꯇꯨꯅ ꯂꯩꯔꯝꯃꯤ꯫ ꯃꯇꯝ ꯑꯗꯨꯗ ꯂꯩꯕꯥꯛꯂꯩ ꯑꯗꯨꯅ ꯃꯥꯒꯤ ꯃꯄꯨꯔꯣꯏꯕ ꯑꯗꯨꯒꯤ ꯃꯔꯝꯗ ꯈꯪꯕ꯭ꯔꯥ ꯍꯥꯏꯗꯨꯅ ꯍꯥꯏꯔꯤꯕꯤ ꯅꯨꯄꯤ ꯑꯗꯨꯗ ꯍꯪꯂꯝꯃꯤ꯫ "ꯀꯔꯤꯒꯨꯝꯕ ꯑꯃꯇ ꯍꯪꯖꯒꯦ, ꯁ꯭ꯋꯥꯏꯁꯤꯗ ꯅꯨꯄꯥ ꯑꯃꯒ ꯅꯨꯄꯤ ꯑꯃꯒ ꯇꯣꯉꯥꯟꯅ ꯌꯨꯝ ꯁꯥꯗꯨꯅ ꯂꯩꯕꯒ ꯎꯕꯤꯕ꯭ꯔꯣ? ꯑꯩꯒꯤ ꯏꯄꯨꯔꯣꯏꯕꯗꯣ ꯑꯇꯣꯞꯄ ꯅꯨꯄꯤ ꯑꯃ ꯄꯨꯔꯒ ꯆꯠꯈ꯭ꯔꯦ, ꯃꯥꯒꯤ ꯈꯣꯡꯒꯨꯜ ꯂꯤꯔꯛꯄꯅꯤ꯫ ꯈꯨꯡꯒꯪ ꯑꯁꯤꯗꯗꯤ ꯃꯇꯩ ꯃꯅꯥꯎ ꯅꯨꯄꯥ ꯅꯨꯄꯤ ꯉꯥꯛꯇꯅꯤ ꯂꯩꯔꯤꯕꯁꯤꯡꯁꯤ, ꯃꯆꯥꯒ꯫ ꯀꯅꯥꯕꯨꯅꯣ ꯅꯪꯅ ꯊꯤꯔꯤꯕꯗꯣ? ꯅꯤꯡꯊꯤꯖꯅ ꯑꯩꯉꯣꯟꯗ ꯋꯥꯔꯤꯗꯣ ꯇꯥꯛꯎ꯫ ꯃꯇꯧ ꯀꯔꯝꯅ ꯅꯄꯨꯔꯣꯏꯕ ꯑꯗꯣ ꯌꯨꯝ ꯑꯗꯨꯗꯒꯤ ꯆꯠꯈꯤꯕꯅꯣ ꯍꯥꯏꯕꯗꯣ ꯋꯥꯔꯤꯗꯣ ꯐꯖꯅ ꯑꯩꯉꯣꯟꯗ ꯂꯤꯌꯨ꯫ ꯑꯗꯨꯒꯅꯦ ꯃꯈꯥ ꯇꯥꯅ ꯋꯥꯔꯤꯗꯣ ꯑꯩ ꯍꯥꯏꯒꯦ꯫ ꯑꯩꯕꯨ ꯑꯃꯨꯛꯇꯪ ꯚꯥꯞ ꯇꯥꯍꯜꯂꯨ꯫ ꯃꯇꯧ ꯀꯔꯝꯅ ꯅꯄꯨꯔꯣꯏꯕ ꯑꯗꯣ ꯌꯨꯝ ꯑꯗꯣ ꯊꯥꯗꯣꯛꯇꯨꯅ ꯆꯠꯈ꯭ꯔꯤꯕꯅꯣ? ꯑꯗꯨꯒ ꯑꯇꯣꯞꯄ ꯅꯨꯄꯤ ꯍꯥꯏꯔꯤꯕꯁꯤꯅ ꯀꯅꯥꯅꯣ? ꯑꯗꯨꯒ ꯑꯇꯣꯞꯄ ꯅꯨꯄꯤ ꯍꯥꯏꯔꯤꯕꯗꯣ ꯑꯩꯒꯤ ꯏꯄꯨꯔꯣꯏꯕꯒꯤ ꯈꯪꯅꯕꯤ ꯅꯨꯄꯤꯅꯤ꯫ ꯍꯥꯏꯔꯤꯕꯤ ꯅꯨꯄꯤ ꯑꯗꯨꯒꯤ ꯇꯨꯡ ꯏꯟꯗꯨꯅ ꯑꯩꯒꯤ ꯏꯄꯨꯔꯣꯏꯕꯗꯣ ꯆꯠꯈꯤꯕꯅꯤ꯫ ꯅꯨꯄꯤꯗꯣ ꯐꯤꯖꯣꯜꯒꯗꯣ ꯀꯧꯅ ꯌꯥꯝꯅ ꯁꯦꯠꯄꯅꯤ꯫ ꯑꯩꯈꯣꯏꯒꯤ ꯃꯩꯇꯩꯒꯤ ꯐꯤꯖꯣꯜ ꯁꯦꯠꯇꯕꯅꯤ꯫ ꯑꯗꯣ ꯈꯪꯂꯕꯗꯤ ꯈꯔ ꯑꯃꯨꯛꯇꯪ ꯇꯥꯛꯄꯤꯌꯨꯕ꯫ ꯀꯨꯏꯔꯦ ꯃꯥꯅ ꯌꯨꯝ ꯑꯁꯦ ꯊꯥꯗꯣꯛꯇꯨꯅ ꯆꯠꯈꯤꯕꯗꯣ, ꯉꯁꯤꯒꯗꯤꯅꯦ ꯆꯍꯤ ꯑꯃꯃꯨꯛ ꯍꯦꯜꯂꯤ꯫ ꯑꯗꯣ ꯈꯪꯂꯕꯗꯤ ꯈꯔ ꯇꯥꯛꯄꯤꯌꯨ ꯑꯃꯨꯛꯇꯪ꯫" "ꯑꯋꯣꯏꯕꯅꯤ ꯏꯕꯦꯝꯃ, ꯏꯆꯥ ꯅꯤꯄꯥꯗꯣ ꯌꯨꯝ ꯑꯁꯤꯗꯒꯤꯅꯦ ꯍꯥꯏꯔꯤꯕ ꯅꯨꯄꯤ ꯑꯗꯨꯕꯨ ꯌꯨꯝꯗꯅꯦ ꯃꯥꯅ ꯃꯧ ꯑꯣꯏꯅ ꯄꯨꯔꯒ ꯂꯥꯛꯈꯤꯕꯅꯤ꯫ ꯃꯗꯨꯒ ꯑꯩꯈꯣꯏꯅ ꯁꯥꯎꯗꯨꯅꯅꯦ ꯌꯨꯝ ꯑꯗꯨꯗꯒꯤ ꯇꯥꯟꯊꯣꯛꯈꯤꯕꯅꯤ ꯃꯥꯕꯨ꯫ ꯃꯥꯁꯨ ꯅꯨꯄꯤ ꯑꯗꯨꯒꯤ ꯇꯨꯡ ꯏꯟꯗꯨꯅ ꯑꯗꯨꯝ ꯆꯠꯈ꯭ꯔꯦ꯫ ꯁꯥꯎꯔꯗꯨꯅ ꯏꯃꯥ ꯏꯆꯥꯅꯅꯦ ꯍꯟꯅ ꯑꯝꯇꯪ ꯌꯦꯡꯗꯕꯅꯤ꯫ ꯑꯗꯣ ꯉꯁꯤ ꯅꯨꯡꯉꯥꯏꯔꯛꯇ꯭ꯔꯦ, ꯏꯆꯥꯗꯣ ꯃꯇꯧ ꯀꯔꯝꯅ ꯂꯩꯔꯤꯕꯅꯣ ꯍꯥꯏꯗꯨꯅ ꯌꯦꯡꯒꯦ ꯍꯥꯏꯗꯨꯅ ꯃꯥꯒꯤ ꯈꯣꯡꯒꯨꯜ ꯂꯤꯔꯛꯂꯤꯕꯅꯤꯅꯦꯍꯦ꯫ ꯏꯆꯥꯗꯣ ꯌꯥꯝꯅ ꯂꯝ ꯍꯦꯜꯂꯤ, ꯍꯥꯏꯕ ꯉꯥꯡꯕ ꯇꯥꯗꯦ ꯍꯥꯏꯗꯨꯅ ꯑꯩꯅ ꯁꯥꯎꯗꯨꯅ ꯃꯥꯕꯨ ꯊꯤꯗꯕꯅꯤ꯫ ꯑꯗꯣ ꯅꯨꯄꯤꯗꯨꯅꯅꯦ ꯃꯐꯤ ꯃꯔꯣꯟ ꯀꯧꯅ ꯁꯦꯠꯂꯗꯅ ꯑꯣꯟꯊꯣꯛꯅ ꯌꯦꯡꯖꯅꯤꯡꯈꯤꯗ꯭ꯔꯦ꯫ ꯀꯔꯝꯅꯕꯨ ꯂꯩꯔꯝꯒꯗꯧꯔꯤꯕ ꯍꯥꯏꯗꯨꯅ ꯌꯦꯡꯉꯨꯁꯤ ꯍꯥꯏꯗꯨꯅ ꯏꯃꯥ ꯏꯆꯥ ꯉꯁꯤ ꯍꯧꯒꯠꯇꯨꯅ ꯂꯥꯛꯂꯤꯕꯅꯤ꯫ ꯉꯁꯥꯏ ꯑꯌꯨꯛꯇꯒꯤ ꯉꯟꯅ ꯊꯤꯔꯛꯂꯤꯕꯅꯤ, ꯐꯪꯕ ꯀꯧꯕ ꯂꯩꯇꯦꯅꯦꯍꯦ꯫ ꯀꯅꯥꯝꯇꯅ ꯈꯪꯉꯤ ꯍꯥꯏꯗꯦ꯫ ꯏꯕꯦꯝꯃꯅ ꯈꯪꯂꯕꯗꯤ ꯑꯃꯨꯛꯇꯪ ꯇꯥꯛꯎꯕ꯫ ꯅꯪꯕꯨ ꯍꯥꯏꯔꯤꯕ ꯑꯩꯒꯤ ꯏꯕꯨꯡꯉꯣ ꯑꯃꯗꯤ ꯅꯨꯄꯤ ꯑꯗꯨꯒꯤ ꯃꯔꯝꯗ ꯀꯔꯤꯒꯨꯝꯕ ꯈꯔ ꯈꯪꯕ ꯂꯩꯔꯕꯗꯤ ꯏꯃꯥꯗꯅꯦ ꯑꯃꯨꯛꯇꯪ ꯇꯥꯛꯎꯅꯦꯍꯦ꯫ ꯋꯥꯕꯅꯁꯨ ꯂꯣꯏꯔꯦ ꯇꯧꯔꯤꯁꯦ꯫ ꯑꯌꯨꯛꯇꯒꯤ ꯊꯣꯔꯛꯂꯤꯕꯅꯤꯅꯦ ꯏꯃꯥ꯫ ꯏꯃꯥ ꯍꯣꯏꯕꯨ ꯀꯔꯤꯝꯇ ꯏ ꯄꯥꯎꯒ ꯑꯃꯠꯇ ꯇꯥꯗꯕ꯭ꯔꯥ ꯍꯥꯏꯁꯤꯕꯣ? ꯈꯨꯡꯒꯪ ꯑꯁꯤꯗꯅꯦ ꯃꯍꯩ ꯃꯍꯩ ꯄꯥꯈꯪ ꯃꯆꯥꯉꯩ ꯂꯣꯏꯅ ꯊꯕꯛ ꯁꯨꯕꯅꯤ ꯍꯥꯏꯅ ꯆꯠꯈ꯭ꯔꯒ ꯑꯃꯠꯇ ꯍꯜꯂꯛꯅꯗ꯭ꯔꯤꯕꯁꯦ ꯀꯔꯤꯝꯇ ꯈꯪꯗ꯭ꯔꯣ? ꯀꯔꯤꯅꯣꯅꯦ? ꯑꯁꯨꯛ ꯀꯟꯅ ꯃꯤ ꯃꯌꯥꯝꯅ ꯃꯆꯥꯅꯤꯄꯥꯁꯤꯡ ꯊꯤꯅꯔꯤꯕꯁꯦ ꯑꯁꯨꯒꯤ ꯏ ꯄꯥꯎ ꯀꯔꯤꯝꯇ ꯇꯥꯗꯕ꯭ꯔꯥ ꯍꯥꯏꯁꯤꯕꯣ? ꯃꯍꯩ ꯃꯍꯩ ꯀꯤꯅꯗꯨꯅꯅꯦ ꯅꯤꯄꯥ ꯑꯃꯠꯇ ꯌꯨꯝꯗꯒꯤ ꯊꯣꯛꯅꯗ꯭ꯔꯕꯅꯤ꯫ ꯍꯥꯏꯔꯤꯕꯤ ꯔꯥꯅꯤ, ꯍꯥꯏꯔꯤꯕꯤ ꯁꯨꯔꯪ ꯑꯗꯨꯒꯤ ꯔꯥꯅꯤꯗꯣ ꯑꯗꯨꯅ ꯁꯣꯏꯗꯅ ꯏꯆꯥꯅꯤꯄꯥꯗꯣ ꯐꯥꯕ ꯃꯥꯜꯂꯤ꯫ ꯅꯨꯄꯤ ꯑꯗꯣ ꯑꯇꯩ ꯀꯅꯥꯁꯨ ꯅꯠꯇꯦ, ꯁꯨꯔꯨꯡ ꯑꯗꯨꯗ ꯂꯩꯕꯤ ꯔꯥꯅꯤ ꯑꯗꯨꯅꯤ꯫ ꯃꯥꯅ ꯅꯤꯄꯥꯁꯤꯡ ꯑꯁꯦ ꯊꯣꯛ ꯇꯧꯗꯨꯅꯅꯦ ꯃꯥꯒꯤ ꯃꯌꯥꯒꯤ ꯂꯥꯡꯗ ꯉꯥꯎꯍꯜꯂꯒ ꯅꯤꯄꯥꯁꯤꯡꯗꯣ ꯁꯨꯔꯨꯡ ꯑꯗꯨꯒꯤ ꯃꯅꯨꯡꯗ ꯂꯩꯔꯤꯕ ꯍꯤꯔꯥ ꯃꯅꯤ ꯃꯨꯛꯇꯥꯁꯤꯡꯗꯣ ꯍꯜꯍꯜꯂꯤꯕꯅꯤ ꯍꯥꯏꯅꯁꯨ ꯍꯥꯏꯅꯔꯤꯌꯦ ꯀꯟꯅ꯫ ꯑꯗꯣ ꯏꯃꯥꯒꯤ ꯃꯆꯥꯅꯤꯄꯥꯗꯣ ꯁꯣꯏꯗꯅ ꯍꯥꯏꯔꯤꯕꯤ ꯁꯨꯔꯨꯡꯒꯤ ꯔꯥꯅꯤ ꯑꯗꯨꯅ ꯄꯨꯗꯨꯅ ꯆꯠꯈ꯭ꯔꯦ ꯏꯃꯥ꯫ ꯑꯩꯅ ꯈꯟꯕꯗ ꯅꯨꯄꯤ ꯑꯗꯣ ꯑꯇꯩ ꯀꯅꯥꯁꯨ ꯅꯠꯇꯦ, ꯁꯨꯔꯨꯡ ꯑꯗꯨꯗ ꯂꯩꯔꯤꯕꯤ ꯍꯤꯡꯆꯥꯕꯤ ꯂꯣꯏꯅꯕꯤ ꯔꯥꯅꯤ ꯑꯗꯨꯅꯤ꯫ ꯃꯥꯗꯤꯅꯦ ꯖꯥꯗꯨ ꯃꯟꯇ꯭ꯔ ꯂꯣꯏꯅꯕꯤ ꯔꯥꯅꯤꯅꯤ꯫ ꯃꯥꯅꯅꯦ ꯁꯨꯔꯨꯡ ꯑꯗꯨꯒ ꯍꯤꯡꯆꯥꯕꯤ ꯑꯃꯕꯨ ꯊꯣꯡ ꯉꯥꯛꯍꯟꯗꯨꯅ ꯊꯝꯂꯤꯕꯅꯤ꯫ ꯑꯁꯨꯝ ꯀꯔꯤ ꯋꯥꯅꯣꯅꯦꯍꯦ ꯏꯕꯦꯝꯃ, ꯅꯪꯅ ꯍꯥꯏꯔꯤꯗꯨꯕꯨ ꯑꯋꯣꯏꯕꯔꯅꯦꯍꯦ? ꯏꯆꯥ ꯅꯤꯄꯥꯗꯣ ꯑꯩꯈꯣꯏꯁꯨ ꯉꯁꯥꯏꯗꯒꯤ ꯊꯤꯔꯛꯂꯤꯕꯅꯤ, ꯀꯅꯥꯝꯇꯅ ꯈꯪꯕ ꯀꯧꯕ ꯂꯩꯇꯦ꯫ ꯅꯪꯅ ꯍꯥꯏꯔꯤꯕ ꯋꯥꯐꯝꯁꯦ ꯆꯨꯝꯂꯝꯕ ꯇꯥꯔꯦ꯫ ꯅꯨꯄꯤ ꯑꯗꯣ ꯎꯕꯗꯁꯨꯅꯦ ꯑꯉꯛꯄꯒꯤ ꯃꯑꯣꯡꯅꯤ꯫ ꯑꯩꯗꯤ ꯀꯤꯗꯨꯝ ꯀꯤꯅꯤꯍꯦ ꯃꯥꯒꯤ ꯃꯑꯣꯡ ꯃꯇꯧꯗꯣ꯫ ꯃꯥꯅ ꯈꯨꯗꯣꯝꯕꯤꯒ ꯇꯧꯅ ꯉꯥꯡꯉꯪ ꯁꯛꯑꯝꯕꯗꯣ ꯍꯧꯖꯤꯛꯐꯥꯎ ꯀꯥꯎꯗ꯭ꯔꯤꯅꯦ꯫ ꯏꯃꯥ, ꯉꯥꯡꯅ ꯂꯩꯅ ꯀꯥꯟꯅꯗꯦ꯫ ꯇꯥꯃꯣꯗꯣ ꯑꯃꯨꯛꯇꯪ ꯍꯥꯏꯔꯤꯕ ꯁꯨꯔꯨꯡ ꯑꯗꯨꯒꯤ ꯃꯅꯥꯛꯇ ꯆꯠꯇꯨꯅ ꯊꯤꯔꯨꯔꯁꯤ꯫ ꯀꯔꯝꯕ ꯐꯤꯕꯝꯗꯕꯨ ꯂꯩꯔꯝꯒꯗꯧꯔꯤꯕ ꯈꯪꯗꯦꯅꯦ ꯇꯧꯔꯤꯁꯦ꯫ ꯍꯥꯏꯔꯤꯕ ꯁꯨꯔꯨꯡ ꯑꯗꯨꯗꯒꯤ ꯅꯆꯥꯅꯤꯄꯥꯗꯣ ꯊꯤꯒꯦ ꯍꯥꯏꯔꯕꯗꯤ ꯅꯨꯃꯤꯠ ꯑꯁꯦ ꯇꯥꯗ꯭ꯔꯤꯉꯩꯗ ꯄ꯭ꯔꯞ ꯄ꯭ꯔꯞ ꯊꯤꯅꯕꯒꯤ ꯇꯧꯍꯧꯋꯣ꯫ ꯀꯔꯤꯒꯨꯝꯕ ꯅꯨꯃꯤꯗꯥꯡ ꯇꯥꯁꯤꯟꯈ꯭ꯔꯕꯗꯤ ꯅꯣꯏ ꯅꯆꯥꯅꯤꯄꯥꯗꯣ ꯊꯤꯕ ꯉꯝꯂꯣꯏ꯫ ꯑꯩ ꯋꯥ ꯍꯥꯏꯒꯦ ꯇꯥꯎ꯫ ꯅꯈꯣꯏ ꯑꯅꯤꯇ ꯆꯠꯇꯨꯅ ꯁꯨꯔꯨꯡ ꯑꯗꯨꯗ ꯅꯆꯥꯅꯤꯄꯥꯗꯣ ꯀꯟꯕ ꯉꯝꯃꯣꯏ꯫ ꯔꯥꯅꯤ ꯑꯗꯣ ꯖꯟꯇ꯭ꯔ ꯃꯟꯇ꯭ꯔ ꯖꯥꯗꯨꯅ ꯂꯣꯏꯅꯕꯤ ꯅꯨꯄꯤꯅꯤ꯫ ꯃꯥꯕꯨ ꯅꯣꯏꯅ ꯈꯛ ꯅꯆꯥꯅꯤꯄꯥ ꯑꯗꯣ ꯃꯨꯟꯗꯨꯅ ꯄꯨꯔꯛꯄ ꯉꯝꯃꯣꯏ꯫ ꯑꯗꯨꯒ ꯃꯐꯝ ꯑꯗꯨꯗ ꯊꯣꯡ ꯉꯥꯛꯂꯤꯕ ꯍꯤꯡꯆꯥꯕꯤ ꯑꯗꯨꯁꯨꯅꯦ, ꯑꯆꯝꯕ ꯍꯤꯡꯆꯥꯕꯤ ꯅꯠꯇꯦ꯫ ꯎꯃꯪ ꯑꯁꯤꯗꯒꯤ ꯆꯠꯂꯒꯅꯦ ꯇꯥꯟꯇ꯭ꯔꯤꯛ ꯑꯃ ꯂꯩꯔꯝꯒꯅꯤ꯫ ꯇꯥꯟꯇ꯭ꯔꯤꯛ ꯑꯗꯣ ꯃꯇꯝ ꯀꯨꯏꯅ ꯙ꯭ꯌꯥꯟ ꯇꯧꯗꯨꯅ ꯂꯩꯔꯤꯕꯅꯤ꯫ ꯑꯁꯤꯗꯒꯤ ꯑꯗꯨꯝ ꯆꯠꯈ꯭ꯔꯒꯅꯦ ꯅꯣꯡꯄꯣꯛ ꯊꯪꯕ ꯃꯥꯏꯀꯩꯗꯅꯤ ꯆꯨꯝꯅ ꯆꯠꯂꯨ꯫ ꯍꯥꯏꯔꯤꯕ ꯇꯥꯟꯇ꯭ꯔꯤꯛ ꯑꯗꯨꯒꯤ ꯃꯅꯥꯛꯇ ꯙꯥꯇꯨꯅ ꯑꯣꯝꯗꯨꯅ ꯁꯥꯔꯕ ꯍꯤꯡꯆꯥꯕ ꯍꯤꯡꯆꯥꯕꯤ ꯚꯨꯠ ꯄ꯭ꯔꯦꯠ ꯍꯥꯠꯅꯕꯒꯤ ꯊꯥꯡꯁꯥꯡ ꯑꯃ ꯂꯩꯕꯅꯤ꯫ ꯊꯥꯡꯁꯥꯡ ꯑꯗꯨꯒꯤ ꯃꯇꯦꯡꯅ ꯅꯣꯏ ꯁꯣꯏꯗꯅ ꯁꯨꯔꯨꯡ ꯑꯗꯨꯒꯤ ꯔꯥꯅꯤ ꯑꯗꯨꯒ ꯃꯥꯌꯣꯛꯅꯕ ꯉꯝꯒꯅꯤ꯫ ꯌꯥꯝꯅ ꯅꯨꯡꯉꯥꯏꯖꯔꯦ ꯏꯕꯦꯝꯃ꯫ ꯏꯕꯦꯝꯃꯅ ꯉꯁꯤ ꯑꯩꯈꯣꯏꯕꯨ ꯂꯝꯕꯤ ꯇꯥꯛꯄꯤꯕꯒꯤꯗꯃꯛꯇ ꯍꯟꯅ ꯍꯟꯅ ꯈꯣꯏꯔꯝꯖꯔꯤ꯫ ꯏꯕꯦꯝꯃꯁꯦ ꯑꯩꯒꯤꯗꯃꯛꯇꯗꯤ ꯏꯁꯣꯔꯅ ꯊꯥꯕꯤꯔꯛꯄ ꯗꯨꯠ ꯑꯃꯒ ꯆꯞ ꯃꯥꯟꯅꯔꯕꯅꯤ꯫ ꯈꯪꯗꯕ ꯀꯌꯥꯕꯨ ꯉꯁꯤ ꯏꯕꯦꯝꯃꯒꯤ ꯃꯇꯦꯡꯗꯒꯤ ꯂꯣꯏꯅ ꯈꯪꯂꯦ꯫ ꯐꯔꯦ, ꯑꯩꯈꯣꯏꯁꯨꯅꯦ ꯅꯨꯃꯤꯗꯥꯡ ꯇꯥꯗ꯭ꯔꯤꯉꯩꯗ ꯏꯆꯥ ꯅꯤꯄꯥꯗꯣ ꯊꯤꯅꯕꯒꯤ ꯇꯧꯔꯨꯈꯤꯒꯦꯀꯣ꯫" ꯑꯁꯨꯝꯅ ꯑꯍꯜ ꯑꯣꯏꯔꯕꯤ ꯍꯅꯨꯕꯤ ꯑꯃꯗꯤ ꯂꯩꯕꯥꯛꯂꯩ ꯃꯈꯣꯏ ꯑꯅꯤꯅ ꯍꯥꯏꯔꯤꯕꯤ ꯃꯁꯛ ꯃꯇꯧ ꯈꯪꯗꯕꯤ ꯅꯨꯄꯤ ꯑꯗꯨꯗ ꯈꯣꯏꯔꯝꯂꯝꯂꯒ ꯃꯆꯥꯅꯤꯄꯥ ꯑꯗꯣ ꯐꯪꯅꯕꯒꯤꯗꯃꯛꯇ ꯊꯤꯔꯨꯈꯤꯒꯦ ꯍꯥꯏꯗꯨꯅ ꯆꯠꯈꯤꯔꯝꯃꯤ꯫ ꯅꯨꯄꯤ ꯑꯗꯣ ꯑꯇꯩ ꯀꯅꯥꯁꯨ ꯅꯠꯇꯦ, ꯍꯥꯏꯔꯤꯕꯤ ꯂꯩꯕꯥꯛꯂꯩ ꯑꯗꯨꯒꯤ ꯏꯪꯈꯣꯜ ꯑꯗꯨꯕꯨ ꯀꯣꯜꯂꯤꯕꯤ ꯂꯥꯏꯔꯦꯝꯕꯤꯅꯤ꯫ ꯂꯥꯏꯔꯦꯝꯕꯤ ꯑꯗꯨꯅ ꯈꯨꯡꯒꯪꯒꯤ ꯏꯆꯝ ꯆꯝꯂꯕꯤ ꯅꯨꯄꯤ ꯑꯃꯒꯤ ꯁꯛꯇꯝ ꯂꯧꯔꯒ ꯃꯃꯥ ꯃꯆꯥ ꯃꯈꯣꯏ ꯑꯅꯤꯗꯨꯕꯨ ꯍꯥꯏꯔꯤꯕ ꯃꯄꯨꯔꯣꯏꯕ ꯑꯗꯣ ꯐꯪꯅꯕꯒꯤ ꯊꯤꯕꯒꯤꯗꯃꯛꯇ ꯂꯝꯕꯤ ꯇꯥꯛꯄꯤꯔꯝꯕꯅꯤ꯫ ꯑꯁꯨꯝꯅ ꯂꯝꯕꯤ ꯇꯥꯛꯄꯤꯔꯝꯂꯕꯒꯤ ꯇꯨꯡꯗ ꯂꯥꯏꯔꯦꯝꯕꯤ ꯑꯗꯣ ꯃꯐꯝ ꯑꯗꯨꯗꯒꯤ ꯈꯪꯗꯅ ꯃꯥꯡꯈꯤꯔꯝꯃꯤ꯫ ꯃꯃꯥ ꯃꯆꯥ ꯑꯅꯤ ꯑꯗꯨ ꯑꯁꯨꯝ ꯑꯁꯨꯝ ꯂꯥꯛꯇꯨꯅ ꯍꯥꯏꯔꯤꯕ ꯎꯃꯪ ꯑꯗꯨꯗ ꯍꯥꯏꯔꯤꯕ ꯇꯥꯟꯇ꯭ꯔꯤꯛ ꯑꯗꯣ ꯀꯗꯥꯏꯗ ꯂꯩꯒꯦ ꯍꯥꯏꯗꯨꯅ ꯀꯣꯏꯊꯤ ꯊꯤꯔꯝꯃꯤ꯫ ꯎꯃꯪ ꯑꯗꯨꯗ ꯆꯠꯇꯨꯅ ꯂꯩꯕꯥꯛꯂꯩ ꯑꯃꯗꯤ ꯃꯃꯥ ꯑꯗꯨꯅ ꯑꯣꯟꯊꯣꯛꯅ ꯋꯥꯅ ꯊꯤꯕ ꯌꯥꯕ ꯃꯈꯩ ꯊꯤꯔꯝꯃꯤ, ꯑꯗꯨꯕꯨ ꯇꯥꯟꯇ꯭ꯔꯤꯛ ꯑꯗꯣ ꯐꯪꯕ ꯀꯧꯕ ꯂꯩꯈꯤꯗꯦ꯫ ꯃꯈꯣꯏ ꯑꯅꯤꯅ ꯅꯤꯡꯍꯟꯕ ꯇꯧꯗꯅ ꯍꯥꯏꯔꯤꯕ ꯇꯥꯟꯇ꯭ꯔꯤꯛ ꯑꯗꯣ ꯐꯪꯅꯕꯒꯤꯗꯃꯛꯇ ꯀꯟꯅ ꯊꯤꯔꯝꯃꯤ꯫ "ꯏꯃꯥ, ꯑꯩꯅ ꯈꯟꯕꯗ ꯑꯥꯗꯒꯤ ꯎꯖꯥꯎ ꯑꯆꯧꯕ ꯑꯃ ꯎꯔꯤꯁꯦ ꯎꯔꯕ꯭ꯔꯥ? ꯑꯁꯤꯒꯤ ꯃꯈꯣꯡꯗꯅꯦ ꯁꯣꯏꯗꯅ ꯇꯥꯟꯇ꯭ꯔꯤꯛꯇꯣ ꯂꯩꯔꯝꯒꯗꯕ ꯃꯥꯜꯂꯤ꯫ ꯍꯥꯏꯔꯤꯕ ꯃꯐꯝ ꯑꯁꯤꯁꯨ ꯅꯨꯄꯤ ꯑꯗꯨꯅ ꯇꯥꯛꯂꯛꯄ ꯅꯣꯡꯄꯣꯛ ꯃꯥꯏꯀꯩ ꯑꯗꯨꯅꯤ꯫ ꯑꯁꯤꯒ ꯆꯠꯂꯒ ꯑꯃꯨꯛꯇꯪ ꯌꯦꯡꯉꯨꯔꯁꯤ꯫" ꯑꯁꯨꯝꯅ ꯂꯩꯕꯥꯛꯂꯩ ꯑꯃꯗꯤ ꯃꯃꯥ ꯃꯆꯥ ꯃꯈꯣꯏ ꯑꯅꯤ ꯑꯗꯣ ꯅꯣꯡꯄꯣꯛ ꯊꯪꯕ ꯃꯥꯏꯀꯩꯗ ꯍꯧꯔꯤꯕ ꯎꯖꯥꯎ ꯑꯗꯨꯒꯤ ꯃꯈꯣꯡ ꯑꯗꯨꯗ ꯂꯥꯛꯂꯝꯃꯤ꯫ ꯎꯖꯥꯎ ꯑꯗꯨꯒꯤ ꯃꯈꯣꯡꯗ ꯍꯥꯏꯔꯤꯕ ꯇꯥꯟꯇ꯭ꯔꯤꯛ ꯑꯗꯣ ꯙ꯭ꯌꯥꯟ ꯇꯧꯗꯨꯅ ꯂꯩꯕ ꯑꯗꯣ ꯂꯩꯕꯥꯛꯂꯩ ꯑꯃꯗꯤ ꯃꯃꯥ ꯃꯈꯣꯏ ꯑꯅꯤ ꯑꯗꯨꯅ ꯎꯔꯝꯃꯤ꯫ ꯇꯥꯟꯇ꯭ꯔꯤꯛ ꯑꯗꯨꯅ ꯙ꯭ꯌꯥꯟ ꯇꯧꯗꯨꯅ ꯂꯩꯕ ꯑꯗꯨ ꯎꯕꯗꯨꯒ ꯂꯩꯕꯥꯛꯂꯩ ꯑꯗꯨꯅ ꯑꯁꯨꯝꯅ ꯍꯥꯏꯔꯝꯃꯤ, "ꯏꯃꯥ, ꯉꯁꯥꯏꯒꯤ ꯅꯨꯄꯤꯗꯨꯅ ꯍꯥꯏꯔꯛꯄꯗꯣ ꯃꯁꯤꯒꯤ ꯇꯥꯟꯇ꯭ꯔꯤꯛꯁꯤꯅꯤ꯫ ꯅꯣꯡꯄꯣꯛ ꯊꯪꯕ ꯃꯥꯏꯀꯩꯒꯤ ꯑꯆꯧꯕ ꯎꯖꯥꯎ ꯃꯈꯣꯡꯗ ꯐꯝꯕ ꯇꯥꯟꯇ꯭ꯔꯤꯛꯇꯣ ꯃꯥ ꯙ꯭ꯌꯥꯟ ꯇꯧꯕ ꯃꯥꯜꯂꯦ꯫ ꯃꯥꯕꯨ ꯑꯃꯨꯛꯇꯪ ꯈꯣꯏꯔꯝꯗꯨꯅ ꯍꯧꯗꯣꯛꯁꯤ ꯏꯃꯥ꯫ ꯅꯨꯃꯤꯠꯁꯦ ꯇꯥꯈꯤꯕ ꯇꯥꯔꯦ꯫ ꯏꯃꯥꯅ ꯑꯃꯨꯛꯇꯪꯅꯦ ꯑꯍꯜꯅꯤ, ꯇꯥꯟꯇ꯭ꯔꯤꯛ ꯑꯁꯤꯗ ꯈꯣꯏꯔꯝꯗꯨꯅ ꯑꯃꯨꯛꯇꯪ ꯍꯥꯏꯖꯁꯤ ꯏꯃꯥ꯫" ꯑꯁꯨꯝꯅ ꯂꯩꯕꯥꯛꯂꯩ ꯑꯗꯨꯅ ꯃꯥꯒꯤ ꯃꯃꯥ ꯑꯗꯨꯗ ꯍꯥꯏꯔꯤꯕ ꯇꯥꯟꯇ꯭ꯔꯤꯛ ꯑꯗꯣ ꯙ꯭ꯌꯥꯟ ꯇꯧꯗꯨꯅ ꯂꯩꯔꯤꯕ ꯑꯗꯣ ꯈꯣꯏꯔꯝꯗꯨꯅ ꯃꯆꯥꯅꯤꯄꯥ ꯑꯗꯣ ꯑꯃꯨꯛꯇꯪ ꯀꯟꯕꯤꯌꯨ ꯍꯥꯏꯅ ꯍꯥꯏꯖꯅꯕꯒꯤꯗꯃꯛꯇ ꯂꯩꯕꯥꯛꯂꯩ ꯑꯗꯨꯅ ꯃꯥꯒꯤ ꯃꯃꯥ ꯑꯗꯨꯗ ꯍꯥꯏꯔꯝꯃꯤ꯫ ꯑꯁꯨꯝꯅ ꯃꯃꯥ ꯑꯗꯨꯅ ꯂꯩꯕꯥꯛꯂꯩ ꯑꯗꯨꯅ ꯍꯥꯏꯕ ꯑꯗꯨꯒꯤ ꯋꯥꯐꯝ ꯑꯗꯣ ꯇꯥꯔꯗꯨꯅ ꯑꯆꯨꯝꯕꯅꯤ ꯍꯥꯏꯗꯨꯅ ꯍꯥꯏꯔꯤꯕ ꯇꯥꯟꯇ꯭ꯔꯤꯛ ꯑꯗꯨꯕꯨ ꯈꯣꯏꯔꯝꯗꯨꯅ ꯍꯧꯗꯣꯛꯂꯝꯃꯤ꯫ "ꯍꯦ ꯇꯥꯟꯇ꯭ꯔꯤꯛ ꯕꯕꯥ ꯏꯕꯨꯡꯉꯣ, ꯅꯆꯥꯕꯨ ꯅꯨꯡꯁꯤꯕꯤꯌꯨ꯫ ꯑꯩꯒꯤ ꯏꯆꯥꯅꯤꯄꯥꯗꯣ ꯁꯨꯔꯨꯡ ꯑꯗꯨꯗ ꯂꯩꯕ ꯔꯥꯅꯤ ꯑꯗꯨꯅ ꯐꯥꯗꯨꯅ ꯄꯨꯈ꯭ꯔꯦ꯫ ꯏꯆꯥꯅꯤꯄꯥꯗꯣ ꯑꯃꯨꯛꯇꯪ ꯀꯟꯕꯤꯌꯨ ꯍꯥꯏꯗꯨꯅ ꯕꯕꯥꯒꯤ ꯃꯅꯥꯛꯇ ꯂꯥꯛꯂꯤꯕꯅꯤ꯫ ꯇꯥꯟꯇ꯭ꯔꯤꯛ ꯕꯕꯥ ꯏꯕꯨꯡꯉꯣ, ꯅꯆꯥꯕꯨ ꯑꯃꯨꯛꯇꯪ ꯅꯨꯡꯁꯤꯕꯤꯌꯨ꯫ ꯃꯇꯧ ꯀꯔꯝꯅ ꯍꯤꯡꯆꯥꯕꯤ ꯑꯗꯨꯒꯤ ꯃꯈꯨꯠꯇꯒꯤ ꯏꯆꯥꯅꯤꯄꯥꯗꯣ ꯀꯟꯒꯗꯒꯦ ꯍꯥꯏꯕꯗꯣ ꯑꯃꯨꯛꯇꯪ ꯇꯥꯛꯄꯤꯌꯨ꯫" "ꯀꯅꯥꯅꯣ ꯅꯈꯣꯏ? ꯀꯔꯤꯒꯤ ꯑꯩꯒꯤ ꯅꯥꯛꯇ ꯂꯥꯛꯂꯤꯕꯅꯣ? ꯑꯗꯨꯒ ꯅꯆꯥꯅꯤꯄꯥꯗꯣ ꯃꯇꯧ ꯀꯔꯝꯅ ꯁꯨꯔꯨꯡ ꯑꯗꯨꯗ ꯃꯥꯡꯈꯤꯕꯅꯣ? ꯁꯨꯔꯨꯡ ꯑꯗꯨꯒꯤ ꯃꯐꯝ ꯑꯗꯨꯒꯤ ꯃꯔꯝꯗ ꯅꯣꯏ ꯀꯔꯤ ꯈꯪꯒꯦ?" "ꯍꯥꯏꯔꯤꯕꯤ ꯁꯨꯔꯨꯡ ꯑꯗꯨꯗ ꯂꯩꯕꯤ ꯔꯥꯅꯤ ꯍꯥꯏꯔꯤꯕꯤ ꯅꯨꯄꯤ ꯑꯗꯣ ꯑꯆꯝꯕ ꯅꯨꯄꯤ ꯅꯠꯇꯦ꯫ ꯃꯥ ꯃꯟꯇ꯭ꯔ ꯖꯟꯇ꯭ꯔ ꯂꯣꯏꯅꯕꯤ ꯅꯨꯄꯤꯅꯤ꯫ ꯃꯥꯅ ꯍꯤꯡꯆꯥꯕꯤ ꯑꯃꯕꯨ ꯍꯥꯏꯔꯤꯕ ꯁꯨꯔꯨꯡ ꯑꯗꯨꯒ ꯊꯣꯡ ꯉꯥꯛꯇꯨꯅ ꯊꯝꯂꯤꯕꯅꯤ꯫ ꯑꯁꯨꯝꯅ ꯑꯩꯁꯨ ꯍꯤꯡꯆꯥꯕꯤ ꯑꯗꯨꯕꯨ ꯍꯥꯠꯀꯦ ꯍꯥꯏꯗꯨꯅꯅꯦ ꯙ꯭ꯌꯥꯟ ꯇꯧꯔꯤꯕꯅꯤ꯫" ꯑꯁꯨꯝꯅ ꯇꯥꯟꯇ꯭ꯔꯤꯛ ꯑꯗꯨꯒꯤ ꯋꯥꯔꯤ ꯑꯗꯣ ꯇꯥꯕꯗ ꯂꯩꯕꯥꯛꯂꯩꯒꯤ ꯃꯅꯦꯝꯕꯣꯛꯇꯣ ꯍꯔꯥꯎꯕꯒꯤ ꯉꯝꯈꯩ ꯂꯩꯈꯤꯗꯦ꯫ ꯃꯆꯥꯅꯤꯄꯥ ꯑꯗꯣ ꯐꯪꯂꯅꯤ ꯍꯥꯏꯕ ꯈꯜꯂꯨꯕꯗ ꯍꯥꯏꯔꯤꯕ ꯇꯥꯟꯇ꯭ꯔꯤꯛ ꯑꯗꯨ ꯃꯆꯥꯅꯤꯄꯥ ꯑꯗꯨꯕꯨ ꯐꯪꯅꯕꯒꯤꯗꯃꯛꯇ ꯊꯤꯕꯗ ꯃꯇꯦꯡ ꯄꯥꯡꯕꯤꯌꯨ ꯍꯥꯏꯗꯨꯅ ꯇꯥꯟꯇ꯭ꯔꯤꯛ ꯑꯗꯨꯗ ꯍꯥꯏꯔꯝꯃꯤ꯫ ꯑꯗꯨꯒ ꯍꯥꯏꯔꯤꯕ ꯇꯥꯟꯇ꯭ꯔꯤꯛ ꯑꯗꯨꯅꯁꯨ ꯍꯥꯏꯔꯤꯕꯤ ꯑꯍꯜ ꯑꯣꯏꯔꯕꯤ ꯍꯅꯨꯕꯤ ꯑꯗꯨꯅ ꯍꯥꯏꯔꯤꯕ ꯋꯥꯐꯝ ꯑꯗꯣ ꯌꯥꯔꯝꯃꯤ꯫ "ꯑꯩꯁꯨꯅꯦ ꯏꯊꯟꯇꯅ ꯑꯣꯏꯕꯗꯨꯒ ꯍꯤꯡꯆꯥꯕꯤ ꯑꯗꯨꯒ ꯃꯥꯌꯣꯛꯅꯕ ꯉꯝꯗꯗꯨꯅ ꯇꯧꯕꯅꯤ꯫ ꯑꯗꯨꯕꯨ ꯑꯩꯅ ꯙꯥꯇꯨꯅ ꯀꯌꯥꯅ ꯁꯦꯝꯂꯕ ꯍꯤꯡꯆꯥ ꯍꯤꯡꯆꯥꯕꯤ ꯍꯥꯠꯅꯕꯒꯤꯗꯃꯛꯇ ꯚꯨꯠ ꯄ꯭ꯔꯦꯠ ꯀꯌꯥꯅ ꯀꯤꯔꯕ ꯊꯥꯡꯁꯥꯡ ꯑꯁꯦ ꯑꯩꯅ ꯁꯦꯝꯂꯕꯅꯤ꯫ ꯉꯁꯤꯗꯤ ꯅꯨꯃꯤꯠ ꯑꯗꯣ ꯃꯄꯨꯡ ꯐꯥꯔꯛꯂꯦ꯫ ꯍꯥꯏꯔꯤꯕꯤ ꯔꯥꯅꯤ ꯑꯗꯣ ꯍꯥꯠꯄꯒꯤ ꯃꯇꯝ ꯌꯧꯔꯦ, ꯆꯠꯂꯁꯤ꯫" ꯃꯇꯧ ꯑꯁꯨꯝ ꯇꯧꯗꯨꯅ ꯍꯥꯏꯔꯤꯕ ꯇꯥꯟꯇ꯭ꯔꯤꯛ ꯑꯗꯨꯅ ꯁꯦꯝꯂꯤꯕ ꯙꯥꯇꯨ ꯀꯌꯥꯅ ꯌꯣꯝꯂꯕ ꯚꯨꯠ ꯄ꯭ꯔꯦꯠ ꯑꯃꯗꯤ ꯍꯤꯡꯆꯥꯕꯤ ꯍꯥꯠꯅꯕꯒꯤ ꯊꯥꯡꯁꯥꯡ ꯑꯗꯣ ꯍꯥꯏꯔꯤꯕ ꯃꯃꯥ ꯃꯆꯥ ꯑꯅꯤ ꯑꯗꯨꯗ ꯌꯦꯡꯍꯜꯂꯝꯃꯤ꯫ ꯑꯗꯨꯒ ꯍꯥꯏꯔꯤꯕ ꯁꯨꯔꯨꯡ ꯑꯗꯨꯗ ꯆꯠꯇꯨꯅ ꯍꯤꯡꯆꯥꯕꯤ ꯑꯃꯗꯤ ꯔꯥꯅꯤ ꯑꯗꯨꯕꯨ ꯆꯩꯔꯥꯛ ꯄꯤꯅꯕꯒꯤꯗꯃꯛꯇ ꯑꯃꯗꯤ ꯈꯨꯡꯒꯪ ꯑꯗꯨꯒꯤ ꯃꯥꯡꯈ꯭ꯔꯕ ꯄꯥꯈꯪ ꯃꯆꯥ ꯀꯌꯥꯗꯣ ꯀꯜꯂꯨꯅꯕꯒꯤꯗꯃꯛꯇ ꯇꯥꯟꯇ꯭ꯔꯤꯛ ꯑꯃꯗꯤ ꯍꯥꯏꯔꯤꯕꯤ ꯑꯍꯜ ꯑꯣꯏꯔꯕꯤ ꯍꯅꯨꯕꯤ ꯑꯗꯨꯒ ꯂꯩꯕꯥꯛꯂꯩ ꯃꯈꯣꯏ ꯑꯍꯨꯝ ꯑꯗꯣ ꯊꯧꯅꯥ ꯂꯩꯅ ꯃꯥꯌꯣꯛꯅꯅꯕꯒꯤꯗꯃꯛꯇ ꯁꯨꯔꯨꯡ ꯑꯗꯨ ꯇꯝꯅ ꯆꯠꯈꯤꯔꯝꯃꯤ꯫ "ꯁꯤꯒꯤ ꯁꯨꯔꯨꯡꯁꯤꯅꯤ ꯔꯥꯅꯤ ꯑꯗꯨꯅ ꯄꯥꯈꯪꯁꯤꯡ ꯑꯗꯣ ꯐꯥꯔ ꯐꯥꯔꯒ ꯁꯅꯥ ꯂꯨꯄꯥꯁꯤꯡ ꯑꯗꯣ ꯐꯪꯅꯕꯒꯤ ꯇꯧꯍꯜꯂꯤꯕꯅꯤ꯫ ꯊꯣꯉꯥꯛꯄꯤꯗꯣ ꯍꯤꯡꯁꯥꯕꯤꯁꯤꯅꯤ, ꯌꯦꯡꯉꯨꯗꯨ꯫ ꯃꯁꯤꯒꯤ ꯍꯤꯡꯁꯥꯕꯤꯁꯤꯅ ꯊꯣꯡ ꯉꯥꯛꯂꯤꯕꯅꯤ꯫ "ꯑꯩ, ꯀꯅꯥ ꯀꯅꯥꯅꯣ ꯅꯈꯣꯏ? ꯑꯀꯤꯕ ꯂꯩꯇꯅ ꯑꯩꯒꯤ ꯃꯥꯡꯗꯒ ꯂꯦꯞꯄꯗꯅ ꯅꯊꯋꯥꯏꯗꯣ ꯍꯤꯡꯅꯤꯡꯂꯕꯗꯤ ꯆꯠꯈ꯭ꯔꯣ, ꯆꯠꯂꯣ꯫ ꯑꯩꯒꯤ ꯔꯥꯅꯤꯒꯤ ꯑꯌꯥꯕ ꯌꯥꯎꯗ꯭ꯔꯕꯗꯤ ꯑꯩ ꯀꯅꯥꯗꯁꯨ ꯈꯨꯠ ꯊꯥꯗꯦ꯫ ꯆꯠꯈ꯭ꯔꯣ, ꯆꯠꯂꯣ, ꯅꯊꯋꯥꯏꯗꯣ ꯍꯤꯡꯅꯤꯡꯉꯕꯗꯤ ꯎꯁꯤꯠꯇꯅ ꯃꯥꯡꯗꯒ ꯂꯦꯞꯄꯒ ꯁꯥꯔꯗꯅ ꯆꯠꯂꯣ ꯍꯥꯏꯕꯅꯤ꯫ ꯑꯩꯅꯦ, ꯑꯩꯒꯤ ꯔꯥꯅꯤꯒꯤ ꯑꯌꯥꯕ ꯌꯥꯎꯗꯅ ꯀꯅꯥꯒꯤ ꯃꯈꯨꯠꯇ ꯑꯩ ꯈꯨꯠ ꯊꯥꯗꯦ꯫ ꯆꯠꯈ꯭ꯔꯣ, ꯆꯠꯂꯣ, ꯆꯠꯈ꯭ꯔꯣ ꯍꯥꯏꯕꯅꯤ꯫ ꯑꯀꯤꯕ ꯂꯩꯇꯅ ꯃꯥꯡꯗꯒ ꯂꯦꯞꯄꯗꯅ ꯅꯊꯋꯥꯏꯗꯣ ꯃꯥꯡꯅꯤꯡꯗ꯭ꯔꯕꯗꯤ ꯍꯧꯖꯤꯛꯃꯛ ꯆꯠꯈ꯭ꯔꯣ꯫ ꯁꯨꯔꯨꯡ ꯑꯁꯤꯗ ꯀꯩꯗꯧꯕ ꯂꯥꯛꯏꯕꯅꯣ ꯅꯈꯣꯏ? ꯑꯩꯒꯤ ꯔꯥꯅꯤ ꯂꯥꯛꯂꯕꯗꯤ ꯅꯣꯏ ꯁꯣꯏꯗꯅ ꯍꯥꯠꯈ꯭ꯔꯅꯤ꯫ ꯆꯠꯂꯣ ꯍꯥꯏꯕꯅꯤ꯫" ꯁꯨꯝꯅ ꯍꯥꯏꯔꯤꯕꯤ ꯔꯥꯅꯤ ꯑꯗꯨꯅ ꯂꯣꯏꯅꯔꯤꯕꯤ ꯊꯣꯉꯥꯛꯄꯤ ꯍꯤꯡꯁꯥꯕꯤ ꯑꯗꯣ ꯔꯥꯅꯤ ꯑꯗꯨꯒꯤ ꯑꯌꯥꯕ ꯌꯥꯎꯗꯅ ꯀꯅꯥꯝꯇꯒꯤ ꯃꯊꯛꯇ ꯈꯨꯠ ꯊꯥꯗꯦ ꯍꯥꯏꯕ ꯋꯥꯐꯝ ꯑꯗꯣ ꯇꯥꯕꯗ ꯇꯥꯟꯇ꯭ꯔꯤꯛ ꯑꯗꯨꯅ ꯍꯤꯡꯁꯥꯕꯤ ꯑꯗꯣ ꯂꯥꯏꯅ ꯐꯥꯕ ꯌꯥꯔꯅꯤ ꯍꯥꯏꯕ ꯋꯥꯈꯜ ꯑꯗꯣ ꯈꯜꯂꯝꯃꯤ꯫ "ꯀꯔꯤ ꯋꯥꯐꯝꯅꯣ ꯍꯤꯡꯁꯥꯕꯤ ꯑꯁꯤꯅ ꯄꯜꯂꯤꯕꯁꯤꯕꯨ? ꯑꯩꯈꯣꯏꯕꯨ ꯎꯔꯒ ꯍꯥꯠꯀꯦꯗꯤ ꯂꯩꯇꯉꯩ ꯀꯔꯤꯅꯣ ꯔꯥꯅꯤꯒꯤ ꯑꯌꯥꯕ ꯍꯥꯏꯅ ꯍꯥꯏꯔꯤꯁꯤꯕꯨ? ꯀꯅꯥꯒꯤ ꯑꯌꯥꯕꯅꯣ ꯃꯥꯅ? ꯑꯌꯥꯕ ꯍꯥꯏꯕꯗꯤ ꯃꯥꯕꯨ ꯊꯣꯡ ꯉꯥꯛꯍꯜꯂꯤꯕ, ꯁꯪꯍꯜꯂꯤꯕ ꯁꯨꯔꯨꯡ ꯑꯁꯤꯒꯤ ꯔꯥꯅꯤ ꯑꯗꯨꯅꯤ꯫ ꯇꯥꯟꯖꯥ ꯆꯥꯔꯦ, ꯍꯤꯡꯁꯥꯕꯤꯁꯦ ꯄꯪꯁꯤꯡ ꯁꯤꯡꯕ ꯃꯥꯟꯗꯦ꯫ ꯔꯥꯅꯤ ꯑꯗꯣ ꯂꯥꯛꯇ꯭ꯔꯤꯉꯩꯗ ꯍꯤꯡꯁꯥꯕꯤ ꯑꯁꯦ ꯐꯥꯅꯕꯒꯤ ꯇꯧꯔꯁꯤ, ꯍꯥꯠꯄꯃꯛꯇꯤ ꯍꯥꯠꯄꯤꯔꯔꯣꯏꯁꯤ꯫ ꯔꯥꯅꯤ ꯑꯗꯨꯅ ꯀꯔꯤꯒꯨꯝꯕ ꯍꯥꯠꯂꯨ ꯍꯥꯏꯔꯕꯗꯤ ꯑꯩꯈꯣꯏꯕꯨ ꯁꯣꯏꯗꯅ ꯍꯥꯠꯈꯤꯒꯗꯧꯔꯤꯕꯅꯤ꯫ ꯔꯥꯅꯤ ꯑꯗꯣ ꯂꯥꯛꯇ꯭ꯔꯤꯉꯩꯗ ꯍꯤꯡꯁꯥꯕꯤ ꯑꯁꯦ ꯄꯨꯟꯅꯕꯒꯤ ꯇꯧꯔꯁꯤ꯫ ꯑꯩ ꯋꯥ ꯍꯥꯏꯒꯦ, ꯑꯩꯅꯅꯦ ꯊꯧꯔꯤ ꯑꯃ ꯄꯨꯔꯛꯄꯅꯤ, ꯊꯥꯡꯁꯥꯡ ꯑꯁꯦ ꯎꯠꯂꯒ ꯀꯤꯍꯜꯂꯒ ꯍꯤꯡꯁꯥꯕꯤ ꯑꯁꯦ ꯐꯥꯅꯕꯒꯤ ꯇꯧꯔꯁꯤ꯫ ꯎꯖꯥꯎ ꯑꯁꯤꯒꯤ ꯃꯈꯣꯡꯗ ꯍꯦꯛꯇ ꯄꯨꯟꯁꯤꯟꯗꯨꯅ ꯊꯝꯂꯝꯂꯁꯤ꯫" "ꯍꯦ!" ꯑꯁꯨꯝꯅ ꯇꯥꯟꯇ꯭ꯔꯤꯛ ꯑꯗꯨꯅ ꯍꯥꯏꯔꯤꯕꯤ ꯍꯤꯡꯁꯥꯕꯤ ꯑꯗꯨꯒꯤ ꯃꯥꯡꯗ ꯚꯨꯠ ꯄ꯭ꯔꯦꯠ ꯀꯤꯔꯕ ꯙꯥꯇꯨ ꯀꯌꯥꯅ ꯌꯣꯝꯂꯕ ꯊꯥꯡꯁꯥꯡ ꯑꯗꯣ ꯎꯠꯂꯒ ꯃꯃꯥ ꯃꯆꯥ ꯑꯅꯤꯗꯨꯅ ꯍꯥꯏꯔꯤꯕ ꯍꯤꯡꯁꯥꯕꯤ ꯑꯗꯣ ꯎꯖꯥꯎ ꯑꯗꯨꯒꯤ ꯃꯈꯣꯡꯗ ꯄꯨꯟꯗꯨꯅ ꯊꯝꯂꯝꯃꯤ꯫ "ꯊꯥꯡꯁꯥꯡ ꯑꯗꯣ ꯂꯧꯊꯣꯛꯈꯣ ꯍꯥꯏꯕꯅꯤ꯫ ꯑꯩꯒꯤ ꯏꯁꯥ ꯄꯨꯝꯅꯃꯛꯁꯦ ꯂꯣꯏꯅ ꯄ꯭ꯔꯣꯛ ꯄ꯭ꯔꯣꯛ ꯆꯥꯛꯑꯦ꯫ ꯅꯣꯏꯅ ꯑꯩꯕꯨ ꯅꯝꯊꯥꯛ ꯇꯧꯗꯨꯅ ꯄꯨꯟꯕꯅꯤ꯫ ꯔꯥꯅꯤꯒꯤ ꯑꯌꯥꯕ ꯌꯥꯎꯔꯝꯂꯕꯗꯤ ꯉꯁꯥꯏꯅ ꯅꯣꯏ ꯍꯥꯠꯂꯗꯕꯅꯤ꯫ ꯔꯥꯅꯤꯒꯤ ꯑꯌꯥꯕ ꯌꯥꯎꯗꯕꯗꯨꯒ ꯑꯩꯅꯦ ꯀꯔꯤꯁꯨ ꯇꯧꯕ ꯉꯝꯗ꯭ꯔꯤꯕꯅꯤ꯫ ꯈꯪꯒꯅꯤ ꯅꯣꯏ꯫ ꯔꯥꯅꯤꯗꯣ ꯂꯥꯛꯈꯤꯁꯅꯨ꯫ ꯅꯣꯏꯕꯨ ꯑꯩꯅꯅꯦ꯫ ꯍꯦ, ꯇꯨꯃꯤꯟ ꯂꯩꯌꯨ꯫ ꯅꯊꯋꯥꯏꯗꯣ ꯍꯤꯡꯂꯕ ꯇꯨꯃꯤꯟ ꯂꯩꯌꯨ꯫ ꯅꯪꯕꯨ ꯍꯥꯠꯄꯗꯤ ꯑꯩꯗꯤ ꯉꯥꯏꯍꯥꯛꯇꯪꯇꯅꯤ꯫ ꯑꯩꯒꯤ ꯅꯥꯛꯇ ꯂꯩꯔꯤꯕ ꯊꯥꯡꯁꯥꯡ ꯑꯁꯤꯅ ꯃꯤꯀꯨꯞ ꯑꯃꯗ ꯅꯪꯕꯨ ꯍꯥꯠꯄ ꯉꯝꯒꯗꯧꯔꯤꯕꯅꯤ꯫ ꯈꯪꯉꯕ꯭ꯔꯥ? ꯅꯊꯋꯥꯏꯗꯣ ꯀꯟꯕꯤꯕꯒꯤꯗꯃꯛꯇꯅꯦ ꯑꯩꯈꯣꯏꯕꯨꯅꯦ ꯊꯥꯒꯠꯀꯗꯕꯅꯤ꯫" ꯑꯁꯤ ꯍꯥꯏꯔꯝꯂꯒ ꯇꯥꯟꯇ꯭ꯔꯤꯛ ꯑꯃꯗꯤ ꯃꯃꯥ ꯃꯆꯥ ꯃꯈꯣꯏ ꯑꯅꯤ ꯑꯗꯨ ꯌꯥꯡꯅ ꯁꯨꯔꯨꯡ ꯑꯗꯨꯒꯤ ꯃꯅꯨꯡꯗ ꯆꯪꯈꯤꯔꯝꯃꯤ꯫ "ꯍꯩꯃꯥ, ꯏꯕꯨꯡꯉꯣ, ꯏꯕꯨꯡꯉꯣꯅꯤꯅꯦ ꯁꯤꯗꯤ, ꯀꯔꯤꯅꯣꯅꯦ ꯇꯧꯔꯤꯕ ꯃꯇꯧ ꯑꯁꯤꯕꯣ?" ꯁꯨꯔꯨꯡ ꯑꯁꯤꯒꯤ ꯃꯅꯨꯡꯗ ꯅꯨꯄꯤ ꯑꯁꯤꯅ ꯃꯥꯒꯤ ꯃꯌꯥ ꯂꯥꯡꯗ ꯊꯨꯍꯟꯗꯨꯅ ꯊꯕꯛ ꯏꯪꯈꯥꯡ ꯁꯨꯍꯟꯗꯨꯅ ꯊꯝꯃꯤꯅꯦ ꯏꯆꯥ ꯅꯤꯄꯥꯁꯦ꯫ ꯇꯥꯟꯇ꯭ꯔꯤꯛ ꯏꯕꯨꯡꯉꯣ, ꯑꯁꯤꯅꯤ ꯑꯩꯒꯤ ꯏꯆꯥ ꯅꯤꯄꯥꯁꯦ꯫ ꯀꯔꯤꯒꯤꯅꯣ ꯏꯆꯥ ꯅꯤꯄꯥꯁꯤꯅ ꯑꯩꯈꯣꯏ ꯎꯔꯒ ꯀꯔꯤꯁꯨ ꯉꯥꯡꯗꯗꯅ ꯃꯨꯟꯅ ꯌꯦꯡꯗꯨꯅ ꯂꯩꯔꯤꯁꯤꯕꯣ? ꯑꯩꯅ ꯈꯟꯕꯗ ꯑꯩ ꯚꯥꯞ ꯇꯥꯔꯦ꯫ ꯔꯥꯅꯤ ꯑꯁꯤꯅꯅꯦ ꯁꯨꯔꯨꯡ ꯑꯁꯤꯗ ꯂꯩꯕ ꯃꯤꯄꯨꯝ ꯈꯨꯗꯤꯡꯃꯛꯁꯦ ꯂꯣꯏꯅ ꯁꯨꯝꯍꯠꯇꯨꯅ ꯋꯥ ꯉꯥꯡꯕꯒꯤ ꯁꯛꯇꯤꯁꯤꯡꯗꯣ ꯂꯣꯏꯅ ꯃꯥꯡꯍꯟꯕ ꯃꯥꯜꯂꯦ꯫ ꯑꯗꯨꯅꯅꯤ ꯅꯪꯒꯤ ꯅꯆꯥꯅꯤꯄꯥꯁꯤꯅ ꯑꯩꯈꯣꯏꯅ ꯉꯥꯡꯕꯗꯤ ꯇꯥꯔꯒ ꯃꯥꯅ ꯀꯔꯤꯁꯨ ꯈꯨꯝꯗꯗꯨꯅ ꯃꯨꯟꯅ ꯌꯦꯡꯗꯨꯅ ꯂꯩꯔꯤꯕꯁꯤ ꯎꯔꯕ꯭ꯔꯥ? ꯀꯥꯟꯅꯗꯦ ꯋꯥ ꯉꯥꯡꯗꯨꯅ꯫ ꯔꯥꯅꯤ ꯑꯗꯣ ꯂꯥꯛꯇ꯭ꯔꯤꯉꯩꯗ ꯅꯆꯥꯅꯤꯄꯥ ꯑꯃꯗꯤ ꯁꯅꯥꯅꯤꯄꯥ ꯑꯗꯨꯒ ꯍꯥꯏꯔꯤꯕ ꯈꯨꯡꯒꯪ ꯑꯁꯤꯒꯤ ꯄꯥꯈꯪ ꯃꯆꯥꯁꯤꯡꯁꯦ ꯂꯣꯏꯅ ꯃꯐꯝ ꯑꯁꯤꯗꯒꯤ ꯂꯧꯊꯣꯛꯅꯕꯒꯤ ꯇꯧꯁꯤ꯫ ꯔꯥꯅꯤ ꯑꯗꯣ ꯂꯥꯛꯂꯕꯗꯤ ꯍꯤꯡꯆꯥꯕꯤ ꯑꯗꯨꯒ ꯊꯧꯖꯤꯟꯗꯨꯅ ꯑꯩꯈꯣꯏꯕꯨ ꯁꯣꯏꯗꯅ ꯍꯥꯠꯄ ꯇꯥꯔꯦ꯫ ꯄ꯭ꯔꯞ ꯄ꯭ꯔꯞꯅꯦ ꯃꯐꯝ ꯑꯁꯤꯗꯒꯤ ꯆꯠꯅꯕꯒꯤ ꯇꯧꯁꯤ꯫ ꯀꯔꯤꯅꯣ ꯇꯥꯃꯣ, ꯏꯃꯥ ꯑꯁꯤꯅ ꯑꯁꯨꯛ ꯀꯟꯅ ꯀꯧꯔꯤꯕꯁꯦ ꯇꯥꯗ꯭ꯔꯕ꯭ꯔꯥ ꯅꯪꯕꯣ? ꯀꯔꯤ ꯃꯇꯧꯅꯣ ꯇꯧꯔꯤꯁꯤꯕꯣ? ꯑꯩꯅ ꯍꯥꯏꯔꯦꯗꯅ, ꯅꯤꯄꯥꯁꯦ ꯍꯥꯏꯔꯤꯕꯤ ꯁꯨꯔꯨꯡꯒꯤ ꯔꯥꯅꯤ ꯑꯗꯨꯅ ꯃꯥꯒꯤ ꯁꯨꯝꯍꯠ ꯂꯥꯡꯗ ꯊꯝꯗꯨꯅ ꯋꯥ ꯉꯥꯡꯕꯒꯤ ꯁꯛꯇꯤꯁꯤꯡꯗꯣ ꯂꯣꯏꯅ ꯂꯧꯊꯣꯛꯈ꯭ꯔꯦ꯫ ꯑꯗꯨꯅꯅꯦ ꯑꯩꯈꯣꯏꯅ ꯉꯥꯡꯕꯁꯤꯡꯁꯦ ꯃꯥ ꯈꯨꯝꯕ ꯉꯝꯃꯔꯣꯏ ꯈꯪꯂꯕꯁꯨ ꯀꯥꯟꯅꯗꯦ꯫ ꯋꯥ ꯉꯥꯡꯗꯨꯅ ꯂꯩꯅꯨ꯫ ꯑꯩꯅ ꯍꯥꯏꯔꯤꯕꯁꯦ ꯅꯣꯏ ꯂꯣꯏ ꯃꯨꯟꯅ ꯇꯥꯎ꯫ ꯔꯥꯅꯤ ꯑꯗꯣ ꯂꯥꯛꯇ꯭ꯔꯤꯉꯩꯗ ꯃꯐꯝ ꯑꯁꯤꯗ ꯂꯩꯔꯤꯕ ꯁꯅꯥ ꯂꯨꯄꯥꯁꯤꯡ ꯑꯁꯤ ꯂꯣꯏꯅ ꯍꯣꯟꯗꯣꯔꯛꯎꯁꯤ ꯃꯄꯥꯟꯗ, ꯑꯗꯨꯒ ꯅꯈꯣꯏꯁꯨ ꯑꯩꯈꯣꯏꯒꯤ ꯇꯨꯡ ꯏꯟꯗꯨꯅ ꯂꯥꯛꯑꯣ꯫ ꯍꯤꯡꯆꯥꯕꯤ ꯑꯗꯨꯒꯅꯦ ꯊꯧꯖꯤꯟꯗꯨꯅ ꯍꯥꯠꯇ꯭ꯔꯤꯉꯩꯗ ꯑꯩꯈꯣꯏ ꯃꯌꯥꯝ ꯃꯐꯝ ꯑꯁꯤꯗꯒꯤ ꯆꯠꯅꯕꯒꯤ ꯇꯧꯔꯁꯤ꯫ ꯄ꯭ꯔꯞ ꯄ꯭ꯔꯞ ꯂꯥꯛꯑꯣ꯫ ꯑꯁꯨꯝꯅ ꯇꯥꯟꯇ꯭ꯔꯤꯛ ꯑꯗꯨꯅ ꯍꯥꯏꯔꯤꯕ ꯂꯩꯕꯥꯛꯂꯩꯒꯤ ꯃꯄꯨꯔꯣꯏꯕ ꯑꯃꯗꯤ ꯃꯐꯝ ꯑꯗꯨꯗ ꯂꯩꯔꯤꯕ ꯅꯤꯄꯥꯁꯤꯡ ꯑꯗꯣ ꯂꯣꯏꯅ ꯃꯄꯥꯟꯗ ꯊꯣꯔꯛꯅꯕꯒꯤ ꯑꯃꯗꯤ ꯁꯅꯥ ꯂꯨꯄꯥꯁꯤꯡ ꯑꯗꯣ ꯃꯄꯥꯟꯗ ꯄꯨꯊꯣꯛꯅꯕꯒꯤꯗꯃꯛꯇ ꯍꯥꯏꯔꯝꯃꯤ꯫ ꯉꯥꯏꯍꯥꯛ ꯂꯩꯔꯕꯒꯤ ꯇꯨꯡꯗ ꯍꯥꯏꯔꯤꯕꯤ ꯁꯨꯔꯨꯡ ꯑꯗꯨꯕꯨ ꯁꯪꯂꯤꯕꯤ ꯔꯥꯅꯤ ꯑꯗꯣ ꯂꯥꯛꯂꯝꯃꯤ꯫ "ꯃꯐꯝ ꯑꯁꯤꯗ ꯀꯅꯥ ꯀꯅꯥ ꯂꯥꯛꯏ? ꯁꯦꯡꯅ ꯈꯨꯝꯃꯨ꯫ ꯀꯅꯥꯅ ꯅꯪꯕꯨ ꯎꯖꯥꯎ ꯑꯁꯤꯗ ꯄꯨꯜꯂꯤꯕꯅꯣ?" "ꯑꯁ, ꯇꯥꯟꯇ꯭ꯔꯤꯛ ꯑꯃꯒꯅꯦ ꯃꯃꯥ ꯃꯆꯥ ꯅꯨꯄꯤ ꯑꯅꯤꯈꯛ ꯂꯥꯛꯏ꯫ ꯊꯥꯡꯁꯥꯡꯗ ꯎꯠꯂꯒꯅꯦ ꯊꯦꯝꯃꯒ ꯃꯣꯏꯅ ꯑꯩꯕꯨ ꯎꯖꯥꯎ ꯑꯁꯤꯗ ꯄꯨꯟꯁꯤꯜꯂꯝꯕꯅꯤ꯫ ꯔꯥꯅꯤꯒꯤ ꯑꯌꯥꯕ ꯌꯥꯎꯗꯕꯗꯨꯒ ꯑꯩꯅ ꯃꯣꯏꯒꯤ ꯃꯈꯨꯠꯇ ꯀꯔꯤꯁꯨ ꯈꯨꯠ ꯊꯥꯗꯕꯅꯤ꯫ ꯑꯗꯨꯕꯨ ꯔꯥꯅꯤꯒꯤ ꯑꯌꯥꯕ ꯐꯪꯂꯕꯗꯤ ꯍꯥꯏꯔꯤꯕ ꯃꯤꯁꯤꯡ ꯑꯗꯣ ꯃꯤꯀꯨꯞ ꯑꯃꯗ ꯑꯩ ꯁꯒꯥꯏꯗꯨꯅ ꯆꯥꯒꯦ꯫" "ꯆꯥꯎꯇ ꯍꯥꯏꯌꯨꯅꯦ꯫ ꯔꯥꯅꯤꯒꯤ ꯑꯌꯥꯕ ꯌꯥꯎꯗꯗꯨꯅ ꯑꯩ ꯀꯔꯤꯁꯨ ꯇꯧꯕ ꯉꯝꯗꯗꯨꯅ ꯂꯩꯔꯤꯕꯅꯤ꯫" ꯇꯥꯟꯇ꯭ꯔꯤꯛ ꯑꯗꯨꯒꯤ ꯃꯅꯥꯛꯇ ꯙꯥꯇꯨ ꯀꯌꯥꯅ ꯌꯣꯝꯂꯕ ꯑꯀꯤꯕ ꯐꯪꯂꯕ ꯊꯥꯡꯁꯥꯡ ꯑꯃ ꯂꯩ꯫ ꯊꯥꯡꯁꯥꯡ ꯑꯗꯣ ꯎꯕꯗ ꯏꯁꯥ ꯄꯨꯝꯅꯃꯛꯁꯦ ꯄ꯭ꯔꯣꯛ ꯄ꯭ꯔꯣꯛ ꯆꯥꯛꯇꯨꯅ ꯃꯣꯏꯅ ꯑꯩꯈꯣꯏꯕꯨ ꯄꯨꯜꯂꯝꯕꯅꯤ꯫ ꯑꯗꯨ ꯑꯣꯏꯔꯕꯗꯤ ꯀꯤꯟꯁꯦ ꯆꯥꯔꯣ, ꯀꯤꯟꯁꯦ ꯆꯥꯔꯣ, ꯀꯤꯟꯁꯦ ꯆꯥꯔꯣ, ꯅꯪ ꯍꯤꯡꯆꯥꯕꯤ, ꯅꯪ ꯌꯥꯝ ꯀꯤꯕꯩ꯫ ꯍꯦ? ꯑꯁꯨꯛ ꯀꯨꯏꯕꯁꯦ ꯑꯩꯅ ꯅꯪꯉꯣꯟꯗ ꯁꯨꯔꯨꯡ ꯑꯁꯤꯗ ꯁꯪꯍꯜꯂꯒ ꯅꯪꯅ ꯑꯩꯒꯤ ꯑꯌꯥꯕ ꯉꯥꯏꯗꯨꯅ ꯂꯩꯔꯝꯃꯤ ꯍꯥ? ꯁꯨꯔꯨꯡ ꯑꯁꯤ ꯁꯪꯍꯜꯂꯤꯁꯦ ꯃꯤ ꯑꯂꯥꯛꯄꯗꯣ ꯍꯥꯠꯂꯣꯏꯅ ꯊꯝꯕ ꯅꯠꯇ꯭ꯔꯣ? ꯑꯄꯪꯕꯤꯁꯤꯗꯤ꯫ ꯑꯁꯨꯝꯅ ꯍꯥꯏꯔꯤꯕ ꯏꯔꯥꯅꯤ ꯑꯗꯣ ꯁꯨꯔꯨꯡ ꯑꯗꯨꯒꯤ ꯃꯅꯨꯡꯗ ꯆꯪꯗꯨꯅ ꯍꯥꯏꯔꯤꯕ ꯇꯥꯟꯇ꯭ꯔꯤꯛ ꯑꯃꯗꯤ ꯃꯃꯥ ꯃꯆꯥ ꯃꯈꯣꯏ ꯑꯅꯤꯕꯨ ꯊꯠꯂꯝꯃꯤ꯫ "ꯅꯣꯏꯅ ꯑꯩꯒꯤ ꯑꯌꯥꯕ ꯌꯥꯎꯗꯅ ꯃꯐꯝ ꯑꯁꯤꯗ ꯂꯥꯛꯂꯕꯅꯤꯅ ꯉꯁꯤꯗꯤ ꯑꯩꯒꯤ ꯑꯌꯥꯕ ꯌꯥꯎꯗꯅ ꯃꯐꯝ ꯑꯁꯤꯗ ꯍꯟꯕ ꯌꯥꯔꯔꯣꯏ꯫ ꯅꯣꯏꯅ ꯑꯩꯒꯤ ꯁꯨꯔꯨꯡ ꯑꯁꯤꯒꯤ ꯇꯥꯡꯂꯕ ꯁꯅꯥ ꯂꯨꯄꯥ ꯀꯌꯥꯕꯨ ꯄꯨꯗꯨꯅ ꯆꯠꯅꯕꯒꯤ ꯇꯧꯔꯗꯅ ꯉꯁꯤꯗꯤ ꯑꯩꯒꯤ ꯈꯨꯠꯇꯒꯤ ꯅꯣꯏ ꯑꯍꯨꯝꯕꯨ ꯀꯅꯥꯅ ꯀꯟꯕ ꯉꯝꯃꯤ ꯍꯥꯏꯕꯗꯣ ꯌꯦꯡꯕ ꯇꯥꯔꯦꯗꯅ ꯍꯧꯖꯤꯛꯇꯤ꯫ ꯍꯦ ꯔꯥꯅꯤ, ꯃꯇꯝ ꯀꯨꯏꯔꯕꯅꯤ ꯅꯪꯅ ꯑꯁꯨꯝꯅ ꯈꯨꯡꯒꯪꯒꯤ ꯄꯥꯈꯪ ꯃꯆꯥ ꯀꯌꯥꯕꯨ ꯐꯥꯔꯒ ꯅꯪꯒꯤ ꯅꯨꯡꯁꯤ ꯂꯥꯡꯒꯤ ꯅꯝꯊꯥꯛ ꯇꯧꯗꯨꯅ ꯃꯐꯝ ꯑꯁꯤꯗ ꯄꯨꯟꯗꯨꯅ ꯊꯝꯂꯤꯕꯁꯦ꯫ ꯉꯁꯤ ꯅꯪ ꯀꯗꯥꯏ ꯆꯦꯟꯒꯗꯧꯔꯤ?" ꯂꯩꯕꯥꯛꯂꯩ ꯑꯗꯨꯅ ꯁꯥꯎꯔꯗꯨꯅ ꯍꯥꯏꯔꯤꯕ ꯊꯥꯡꯁꯥꯡ ꯑꯗꯨꯅ ꯔꯥꯅꯤ ꯑꯗꯣ ꯊꯤꯟꯗꯨꯅ ꯍꯥꯠꯂꯝꯃꯤ꯫ "ꯈꯪꯂꯕꯔꯥ? ꯅꯪꯅ ꯑꯩꯒꯤ ꯏꯄꯨꯔꯣꯏꯕ ꯑꯃꯗꯤ ꯃꯔꯥꯜ ꯂꯩꯖꯗ꯭ꯔꯕ ꯃꯤꯆꯝ ꯀꯌꯥꯕꯨ ꯅꯨꯡꯁꯤ ꯂꯥꯡꯗ ꯊꯨꯗꯨꯅ ꯃꯈꯣꯏꯕꯨ ꯌꯨꯝ ꯑꯗꯨꯗꯒꯤ ꯀꯥꯏꯅꯍꯟꯗꯨꯅ ꯁꯨꯔꯨꯡ ꯑꯁꯤꯗ ꯃꯤꯅꯥꯏꯗꯧꯅ ꯁꯅꯥ ꯂꯨꯄꯥ ꯇꯧꯍꯜꯂꯤꯕꯁꯦ ꯈꯪꯂꯕꯔꯥ ꯉꯁꯤꯗꯤ? ꯑꯃꯨꯛ ꯍꯟꯅ ꯀꯅꯥꯒꯨꯝꯕ ꯀꯅꯥꯒꯨꯝꯕꯤꯒꯤ ꯃꯆꯥ ꯑꯃꯗꯤ ꯃꯄꯨꯔꯣꯏꯕꯗ ꯑꯗꯨꯝꯅ ꯅꯝꯊꯥꯛ ꯇꯧꯗꯅꯕꯒꯤ ꯉꯁꯤꯗꯤ ꯅꯪ ꯑꯩꯅ ꯍꯥꯠꯂꯕꯅꯤ꯫" ꯑꯁꯨꯝꯅ ꯂꯩꯕꯥꯛꯂꯩ ꯑꯗꯨꯅ ꯁꯥꯎꯔꯗꯨꯅ ꯍꯥꯏꯔꯤꯕ ꯏꯔꯥꯅꯤ ꯑꯗꯣ ꯊꯥꯡꯁꯥꯡ ꯑꯗꯨꯅ ꯊꯤꯟꯗꯨꯅ ꯍꯥꯠꯈꯤꯔꯝꯃꯤ꯫ ꯂꯩꯕꯥꯛꯂꯩ ꯑꯗꯨꯒꯤ ꯊꯧꯅꯥ ꯑꯗꯣ ꯊꯥꯒꯠꯂꯤ꯫ ꯂꯩꯕꯥꯛꯂꯩ ꯑꯗꯨꯅ ꯍꯥꯏꯔꯤꯕ ꯏꯔꯥꯅꯤ ꯑꯗꯨꯕꯨ ꯑꯀꯤꯕ ꯂꯩꯇꯅ ꯊꯥꯡꯁꯥꯡ ꯑꯗꯨꯅ ꯊꯤꯟꯗꯨꯅ ꯍꯥꯠꯈꯤꯔꯝꯃꯤ꯫ ꯑꯗꯨꯒ ꯇꯥꯟꯇ꯭ꯔꯤꯛ ꯑꯗꯨꯅ ꯍꯥꯏꯔꯤꯕꯤ ꯍꯤꯡꯆꯥꯕꯤ ꯑꯗꯣ ꯀꯔꯤꯁꯨ ꯃꯔꯥꯜ ꯂꯩꯇꯦ ꯈꯟꯗꯨꯅ ꯃꯥꯕꯨ ꯔꯥꯅꯤ ꯑꯗꯨꯅ ꯍꯤꯡꯆꯥꯕꯤ ꯂꯣꯛꯇꯒꯤ ꯐꯥꯗꯨꯅ ꯄꯨꯔꯛꯂꯒ ꯍꯥꯏꯔꯤꯕꯤ ꯁꯨꯔꯨꯡ ꯑꯗꯨꯗ ꯃꯤꯅꯥꯏꯗꯧꯅ ꯁꯪꯅꯗꯨꯅ ꯂꯩꯕꯅꯤ ꯍꯥꯏꯕ ꯋꯥꯐꯝ ꯑꯁꯤ ꯈꯪꯕꯗꯒꯤ ꯄꯪꯂꯕꯤ ꯍꯤꯡꯆꯥꯕꯤ ꯑꯗꯣ ꯍꯤꯡꯆꯥꯕꯤ ꯂꯣꯛꯇ ꯑꯃꯨꯛ ꯍꯟꯈꯤꯅꯕꯒꯤꯗꯃꯛꯇ ꯍꯥꯏꯈꯤꯔꯝꯃꯤ꯫ ꯍꯤꯡꯆꯥꯕꯤ ꯑꯗꯨꯁꯨ ꯀꯔꯤꯁꯨ ꯑꯌꯦꯠꯄ ꯄꯤꯔꯝꯗꯅ ꯍꯤꯡꯆꯥꯕꯤ ꯂꯣꯛꯇ ꯑꯃꯨꯛ ꯍꯟꯈꯤꯔꯝꯃꯤ꯫ ꯑꯗꯨꯒ ꯂꯩꯕꯥꯛꯂꯩꯒꯤ ꯃꯄꯨꯔꯣꯏꯕ ꯑꯗꯨꯅ ꯃꯥꯅ ꯇꯧꯈꯤꯕ ꯃꯔꯥꯜ ꯀꯌꯥ ꯑꯗꯣ ꯂꯥꯜꯂꯦ ꯍꯥꯏꯗꯨꯅ ꯂꯩꯕꯥꯛꯂꯩ ꯑꯃꯗꯤ ꯃꯃꯥ ꯑꯗꯨꯗ ꯈꯣꯏꯔꯝꯗꯨꯅ ꯍꯥꯏꯈꯤꯔꯝꯃꯤ, "ꯃꯇꯨꯡ ꯃꯅꯥꯎ ꯑꯃꯨꯛ ꯍꯟꯅ ꯑꯁꯤꯒꯨꯝꯕ ꯃꯁꯛ ꯈꯪꯗꯕ ꯀꯅꯥꯝꯇꯗ ꯊꯥꯖꯔꯔꯣꯏ꯫ ꯃꯌꯨꯝꯗ ꯂꯩꯔꯤꯕ ꯏꯃꯨꯡ ꯃꯅꯨꯡꯒꯤ ꯃꯤꯃꯨꯛ ꯍꯦꯟꯕ ꯂꯩꯇꯦ ꯑꯃꯗꯤ ꯃꯥꯒꯤ ꯅꯨꯄꯤꯗ ꯃꯥꯅ ꯉꯥꯡꯈꯤꯕ ꯁꯛꯈꯤꯕ ꯀꯌꯥꯗꯣ ꯂꯥꯜꯂꯦ" ꯍꯥꯏꯗꯨꯅ ꯈꯣꯏꯔꯝꯈꯤꯔꯝꯃꯤ꯫ ꯂꯩꯕꯥꯛꯂꯩ ꯑꯃꯗꯤ ꯃꯃꯥ ꯑꯗꯨꯅ ꯃꯄꯨꯔꯣꯏꯕ ꯑꯃꯗꯤ ꯃꯥꯒꯤ ꯃꯆꯥꯅꯤꯄꯥ ꯑꯗꯣ ꯉꯥꯛꯄꯤꯈꯤꯔꯝꯃꯤ꯫ ꯑꯁꯨꯝꯅ ꯇꯧꯗꯨꯅ ꯂꯩꯕꯥꯛꯂꯩꯒꯤ ꯊꯧꯅꯥ ꯑꯃꯗꯤ ꯃꯃꯥꯒꯤ ꯊꯧꯅꯥ ꯑꯗꯨꯒ ꯇꯥꯟꯇ꯭ꯔꯤꯛ ꯑꯗꯨꯒꯤ ꯃꯇꯦꯡꯗꯒꯤ ꯍꯥꯏꯔꯤꯕ ꯁꯨꯔꯨꯡ ꯑꯗꯨꯗ ꯃꯇꯝ ꯀꯌꯥ ꯁꯥꯡꯅ ꯐꯥꯗꯨꯅ ꯊꯝꯂꯨꯔꯕ ꯈꯨꯡꯒꯪꯒꯤ ꯄꯥꯈꯪ ꯀꯌꯥ ꯑꯗꯨꯕꯨ ꯍꯥꯏꯔꯤꯕꯤ ꯔꯥꯅꯤ, ꯍꯥꯏꯔꯤꯕꯤ ꯖꯟꯇ꯭ꯔ ꯃꯟꯇ꯭ꯔ ꯂꯣꯏꯅꯕꯤ ꯑꯀꯤꯕꯤ ꯐꯪꯂꯕꯤ ꯅꯨꯄꯤ ꯑꯗꯨꯒꯤ ꯃꯈꯨꯠꯇꯒꯤ ꯀꯟꯈꯤꯔꯝꯃꯤ꯫ ꯑꯗꯨꯒ ꯁꯨꯔꯨꯡ ꯑꯗꯨꯗ ꯍꯥꯏꯔꯤꯕ ꯅꯤꯡꯊꯧ ꯑꯗꯨꯅ ꯊꯝꯂꯝꯕ ꯂꯩꯕꯥꯛ ꯑꯗꯨꯒꯤ ꯑꯋꯥꯕ ꯃꯇꯝꯗ ꯁꯤꯖꯤꯟꯅꯅꯕꯒꯤꯗꯃꯛꯇ ꯊꯝꯂꯝꯕ ꯁꯅꯥ ꯂꯨꯄꯥ ꯀꯌꯥ ꯑꯗꯣ ꯄꯨꯊꯣꯛꯇꯨꯅ ꯑꯋꯥꯕꯗ ꯇꯥꯔꯕ ꯈꯨꯡꯒꯪꯒꯤ ꯃꯤꯁꯤꯡ ꯑꯗꯨꯒꯤ ꯆꯥꯎꯔꯕ ꯃꯇꯦꯡ ꯑꯣꯏꯈꯤꯔꯝꯃꯤ꯫ ꯋꯥꯔꯤ ꯑꯁꯤꯗꯒꯤ ꯑꯩꯈꯣꯏꯅ ꯈꯪꯕ ꯉꯝꯂꯦ, ꯌꯨꯝꯗ ꯂꯩꯔꯤꯕ ꯅꯨꯄꯤꯕꯨ ꯈꯛ ꯃꯤꯔꯥꯏꯕ ꯆꯨꯝꯗꯦ, ꯃꯥꯕꯨ ꯃꯇꯝ ꯆꯨꯞꯄꯗ ꯏꯖꯠ ꯁꯃꯥꯟ ꯇꯧꯗꯨꯅ ꯌꯨꯝꯒꯤ ꯅꯨꯄꯤꯕꯨ ꯅꯨꯡꯁꯤꯅ ꯃꯥꯒꯤ ꯂꯣꯏꯅꯕꯤꯅꯤ ꯈꯟꯗꯨꯅ ꯍꯤꯡꯃꯤꯟꯅꯒꯗꯕꯅꯤ ꯍꯥꯏꯔꯤꯕ ꯋꯥꯔꯤ ꯑꯁꯦ ꯑꯩꯈꯣꯏꯅ ꯋꯥꯔꯤ ꯑꯁꯤꯗꯒꯤ ꯈꯪꯕ ꯉꯝꯂꯦ꯫ ꯁꯣꯏꯈꯤꯕ ꯀꯌꯥ ꯌꯥꯎꯔꯕꯁꯨ ꯌꯦꯡꯕꯤꯔꯤꯕ ꯈ꯭ꯋꯥꯏ ꯈꯤꯕꯤꯛ ꯃꯌꯥꯝꯅ ꯉꯥꯛꯄꯤꯒꯅꯤ꯫